ꯃꯌꯥꯝꯕꯨ ꯑꯍꯥꯟꯕ ꯃꯛꯇꯗ ꯃꯈꯜ ꯃꯊꯦꯜ ꯃꯅꯤꯄꯨꯔ ꯐꯨꯜ ꯁ꯭ꯇꯣꯔꯤ ꯀꯂꯦꯛꯁꯟꯅ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛ ꯅꯣꯟꯅ ꯈꯨꯔꯨꯝꯖꯔꯤ꯫ ꯉꯁꯤꯁꯨ ꯃꯌꯥꯝꯒꯤ ꯉꯥꯏꯍꯥꯛ ꯄꯣꯊꯥꯅꯕꯒꯤꯗꯃꯛꯇ ꯃꯅꯤꯄꯨꯔꯤ ꯍꯣꯔꯔ ꯁ꯭ꯇꯣꯔꯤ ꯑꯃꯃꯨꯛ ꯄꯨꯗꯨꯅ ꯂꯥꯛꯆꯔꯤ꯫ ꯍꯣꯔꯔ ꯁ꯭ꯇꯣꯔꯤ ꯑꯁꯤꯒꯤ ꯃꯃꯤꯡꯅ ꯑꯔꯣꯟꯕ ꯁꯛꯇꯝ꯫ ꯋꯥꯔꯤ ꯑꯁꯤꯅ ꯍꯤꯡꯂꯤꯕ ꯑꯃꯗꯤ ꯂꯩꯈꯤꯗ꯭ꯔꯕ ꯀꯅꯥꯒꯨꯝꯕꯤ ꯑꯃꯠꯇꯒ ꯃꯔꯤ ꯂꯩꯅꯖꯗꯦ꯫ ꯑꯏꯕꯅ ꯋꯥꯈꯜꯅ ꯁꯥꯒꯠꯆꯔꯒ ꯇꯥꯕꯤꯔꯤꯕꯁꯤꯡꯒꯤ ꯉꯥꯏꯍꯥꯛ ꯄꯣꯊꯥꯅꯕꯒꯤꯗꯃꯛꯇ ꯁꯦꯝꯖꯕ ꯋꯥꯔꯤꯅꯤ꯫ ꯍꯧꯖꯤꯛ ꯃꯌꯥꯝꯗ ꯈꯨꯗꯣꯜ ꯇꯝꯖꯔꯤ ꯃꯅꯤꯄꯨꯔꯤ ꯍꯣꯔꯔ ꯁ꯭ꯇꯣꯔꯤ ꯑꯔꯣꯟꯕ ꯁꯛꯇꯝ꯫ ꯃꯇꯝꯁꯤ ꯅꯨꯃꯤꯗꯥꯡ ꯁꯟꯙꯥ ꯌꯥꯆꯪꯂꯛꯄ ꯃꯇꯝꯅꯤ꯫ ꯈꯝꯕ ꯑꯃꯗꯤ ꯖꯤꯀꯣꯛꯇꯣ ꯂꯝꯄꯥꯛ ꯃꯆꯤ ꯑꯃꯗ ꯑꯉꯥꯡ ꯄꯨꯝꯅꯃꯛ ꯁꯥꯟꯅꯕ ꯂꯣꯏꯔꯗꯨꯅ ꯃꯥꯒꯤ ꯃꯌꯨꯝꯗ ꯍꯟꯖꯤꯟꯅꯈ꯭ꯔꯕ ꯃꯇꯨꯡꯗ ꯂꯝꯄꯥꯛꯀꯤ ꯃꯇꯥꯏꯗ ꯍꯧꯕ ꯎ ꯋꯥꯁꯤꯡꯒꯤ ꯃꯅꯥꯁꯤꯡꯅ ꯈꯔ ꯈꯣꯝꯖꯤꯜꯂꯒ ꯃꯩ ꯍꯧꯒꯠꯇꯨꯅ ꯃꯩ ꯇꯤꯛꯂꯒ ꯋꯥꯔꯦꯝ ꯁꯨꯔꯤ꯫ ꯖꯤꯀꯣꯛꯅ ꯋꯥ ꯑꯁꯨꯝ ꯍꯥꯏꯔꯝꯕꯗꯒꯤ ꯁꯠ ꯑꯣꯟꯊꯣꯔꯛꯇꯨꯅ "ꯍꯩ ꯉꯥꯏꯈꯣꯅꯦ, ꯑꯩꯈꯣꯏꯒꯤ ꯀꯩꯊꯦꯜ ꯃꯆꯥꯗ ꯍꯟꯗꯛ ꯏꯈꯪ ꯈꯪꯍꯧꯗꯅ ꯅꯨꯄꯤ ꯑꯃ ꯊꯣꯛꯂꯛꯂꯦꯗꯅ ꯇꯥꯏ"꯫ ꯋꯥꯐꯝ ꯑꯗꯨ ꯇꯥꯕꯗ ꯈꯝꯕꯅ "ꯀꯩꯅꯣꯅꯦ, ꯅꯨꯄꯤ ꯑꯃ ꯊꯣꯛꯂꯛꯑꯦ ꯍꯥꯏꯁꯤꯕꯣ? ꯉꯥꯡꯉꯗꯤ ꯅꯨꯄꯥ ꯉꯥꯛꯇ ꯂꯩꯕ ꯊꯣꯛꯂꯛꯄ ꯖꯥꯠꯂꯣ?" ꯋꯥꯐꯝ ꯑꯗꯨꯗ ꯖꯤꯀꯣꯛꯅ "ꯑꯁ, ꯑꯩꯒꯤ ꯋꯥꯔꯤꯁꯦ ꯂꯣꯏꯐꯝ ꯑꯝꯇ ꯇꯥꯒꯣ꯫ ꯅꯨꯄꯤ ꯑꯃ ꯊꯣꯛꯂꯛꯑꯦ ꯍꯥꯏꯔꯤꯕꯗꯨ ꯏꯆꯝ ꯆꯝꯕ ꯅꯨꯄꯤ ꯅꯠꯇ ꯃꯥꯜꯂꯦ꯫ ꯃꯁꯛꯀꯥꯁꯦ ꯑꯁ ꯉꯥꯎꯕꯩ ꯐꯖꯕꯖꯥꯠꯅꯤꯗ꯫ ꯂꯥꯏꯔꯦꯝꯕꯤ ꯍꯥꯏꯕꯗꯨꯕꯨ ꯃꯥꯗꯧꯅ ꯐꯖꯕ꯭ꯔꯥ ꯈꯪꯗꯦꯅꯦ꯫ ꯑꯗꯨꯒꯤꯁꯨ ꯃꯊꯛꯇ ꯃꯥꯁꯦ ꯄꯣꯠ ꯌꯣꯜꯂꯦ, ꯑꯗꯨꯁꯨꯅꯦ ꯂꯥꯏꯒꯤ ꯑꯣꯏꯕ ꯄꯣꯠꯂꯝ ꯆꯩꯔꯝꯅꯤ ꯃꯥꯅ ꯌꯣꯜꯂꯤꯁꯦ꯫ ꯀꯅꯥꯒꯨꯝꯕꯁꯤꯡꯕꯨ ꯃꯍꯥꯛꯅ ꯑꯆꯥ ꯄꯨꯖꯥ ꯇꯧꯕꯤꯕ, ꯑꯗꯒꯤ ꯃꯥꯅ ꯌꯣꯜꯂꯤꯕꯁꯤꯡ ꯑꯗꯨꯗꯒꯤ ꯂꯪꯈꯨꯝꯒꯥꯁꯦ ꯂꯧꯊꯣꯛꯂꯒ ꯑꯋꯥ ꯑꯅꯥ ꯇꯥꯔꯕ ꯃꯤꯒꯤ ꯃꯈꯨꯠꯇꯒꯥꯁꯦ ꯀꯤꯕꯤꯔꯒ ꯑꯋꯥ ꯑꯅꯥ ꯀꯣꯛꯍꯟꯕꯒꯥꯁꯦ ꯌꯥꯝ ꯉꯝꯕꯖꯥꯠꯅꯤꯗ꯫ ꯋꯥꯐꯝ ꯑꯗꯨꯗ ꯈꯝꯕ ꯉꯥꯏꯍꯥꯛꯇꯪ ꯇꯨꯃꯤꯟꯅ ꯂꯩ, ꯑꯗꯨꯒ "ꯑꯗꯨ ꯉꯥꯏꯈꯣꯅꯦ, ꯑꯗꯨ ꯀꯩꯗꯧꯁꯦ ꯍꯥꯏꯕꯅꯣ?" ꯖꯤꯀꯣꯛꯅ "ꯅꯪꯁꯨ ꯅꯨꯄꯤ ꯐꯪꯒꯗꯅ ꯂꯩꯔꯦ, ꯅꯨꯄꯤꯗꯨ ꯂꯩꯁꯥꯕꯤꯅꯤ ꯍꯥꯏꯒꯨꯝ ꯇꯧꯏ, ꯍꯥꯏꯐꯦꯠ ꯌꯦꯡꯉꯨꯁꯤꯔꯥ ꯍꯥꯏꯗꯅ ꯅꯪꯕꯨ ꯍꯧꯕꯒꯤ ꯋꯥꯅꯤ." "ꯖꯤꯀꯣꯛ, ꯈꯜꯂꯤꯕꯅꯤ ꯑꯩꯁꯨ, ꯅꯪꯅ ꯉꯁꯤ ꯄꯨꯔꯛꯂꯤꯕ ꯋꯥꯐꯝ ꯑꯗꯣ ꯃꯃꯥꯡꯗꯁꯨ ꯑꯩꯈꯣꯏꯒꯤ ꯂꯩꯀꯥꯏꯒꯤ ꯑꯍꯜ ꯂꯃꯟ ꯈꯔꯅꯁꯨ ꯍꯥꯏꯔꯛꯈꯤꯕ ꯂꯩꯔꯤ꯫ ꯑꯍꯜꯁꯤꯡ ꯑꯗꯨꯅ ꯍꯥꯏꯕꯗ ꯅꯨꯄꯤ ꯑꯗꯣ ꯏꯆꯝ ꯆꯝꯕ ꯅꯨꯄꯤ ꯃꯥꯟꯗꯦ, ꯃꯤꯇ꯭ꯔꯪ ꯇꯧꯕ ꯃꯌꯥ ꯍꯩꯕ ꯅꯨꯄꯤꯁꯨ ꯃꯥꯜꯂꯦꯗꯅ ꯍꯥꯏꯅꯩ꯫ ꯀꯔꯤꯒꯨꯝꯕ ꯃꯇꯝꯗ ꯅꯨꯄꯤꯗꯨꯒꯤ ꯃꯃꯤꯠ ꯑꯗꯣ ꯑꯃꯨꯛ ꯃꯆꯨ ꯑꯣꯜꯂꯦꯗꯅ ꯍꯥꯏꯅꯕ ꯑꯃ ꯇꯥꯏ꯫ ꯃꯁꯤꯕꯨ ꯆꯨꯝꯕꯖꯥꯠꯂꯣ?" "ꯑꯃꯕꯨ ꯑꯣꯏꯁꯅꯨ, ꯍꯌꯦꯡꯗꯨ ꯆꯠꯂꯒ ꯉꯥꯛꯇꯪ ꯌꯦꯡꯉꯨꯁꯤ, ꯀꯨꯝꯍꯩ ꯌꯦꯡꯕ ꯑꯣꯏꯅ." ꯈꯝꯕ ꯑꯃꯗꯤ ꯖꯤꯀꯣꯛꯇꯣ ꯅꯨꯄꯤ ꯑꯗꯨꯒꯤ ꯃꯇꯥꯡꯗ ꯋꯥꯔꯤ ꯈꯔ ꯁꯥꯟꯅꯔꯕ ꯃꯇꯨꯡꯗ ꯃꯈꯣꯏꯗꯣ ꯃꯌꯨꯝꯗ ꯍꯟꯖꯤꯟꯅꯈ꯭ꯔꯤ꯫ ꯅꯨꯃꯤꯠ ꯑꯁꯤꯒꯤ ꯅꯨꯃꯤꯗꯥꯡꯅꯤ꯫ ꯖꯦꯀꯣꯛ ꯑꯃꯗꯤ ꯈꯝꯕ ꯃꯈꯣꯏ ꯑꯅꯤꯅ ꯍꯥꯏꯔꯤꯕ ꯒꯤꯇꯥ ꯍꯥꯏꯔꯤꯕ ꯅꯨꯄꯤ ꯑꯗꯣ ꯃꯍꯥꯛ ꯈꯨꯜ ꯑꯗꯨꯒꯤ ꯈ꯭ꯋꯥꯏꯒꯤ ꯃꯇꯥꯏ ꯊꯪꯕꯗ ꯂꯩꯕ ꯑꯃꯟꯕ ꯌꯨꯝ ꯑꯃꯗ ꯃꯍꯥꯛ ꯃꯇꯣꯝꯇ ꯇꯨꯝꯗꯨꯅ ꯂꯩꯔꯤꯉꯩ ꯃꯇꯝꯅꯤ꯫ ꯃꯇꯝ ꯑꯗꯨꯗ ꯏꯈꯪ ꯈꯪꯍꯧꯗꯅ ꯃꯍꯥꯛꯀꯤ ꯃꯁꯥ ꯄꯨꯝꯕ ꯌꯥꯝꯅ ꯀꯟꯅ ꯁꯥꯒꯠꯂꯛꯂꯤ, ꯑꯗꯨꯒ ꯃꯤꯑꯣꯏ ꯈꯔ ꯃꯍꯥꯛꯀꯤ ꯃꯥꯏꯀꯩ ꯇꯝꯅ ꯃꯩꯕꯨꯟ ꯄꯥꯏꯗꯨꯅ ꯇꯥꯟꯅꯔꯛꯂꯤ꯫ ꯑꯗꯨꯒꯤꯁꯨ ꯃꯊꯛꯇ ꯃꯈꯨꯠꯇ ꯊꯧꯔꯕ ꯃꯆꯤꯟ ꯇꯨꯝꯕ ꯀꯩꯅꯣ ꯈꯪꯗꯕ ꯃꯌꯥꯝ ꯑꯃꯁꯨ ꯄꯥꯏꯔꯒ ꯇꯥꯟꯅꯔꯛꯂꯤꯕꯅꯤ꯫ ꯇꯧꯔꯤꯕꯁꯦ ꯒꯤꯇꯥꯕꯨ ꯍꯥꯠꯅꯅꯕꯒꯤ ꯇꯥꯟꯅꯔꯛꯄꯒ ꯆꯞ ꯃꯥꯟꯅꯩ꯫ ꯒꯤꯇꯥꯗꯣ ꯑꯁꯨꯝ ꯆꯦꯜꯂꯛꯄꯅ ꯃꯍꯥꯛ ꯒꯨꯍꯥ ꯑꯃꯒꯤ ꯃꯅꯥꯛ ꯌꯧꯒꯗꯕ ꯈꯖꯤꯛꯇꯪ ꯉꯥꯏꯔꯕ ꯀꯥꯟꯗ ꯃꯃꯥꯡꯂꯣꯝꯗꯒꯤ ꯊꯠꯆꯤꯜꯂꯛꯄ ꯃꯤꯑꯣꯏꯁꯤꯡꯅ ꯒꯤꯇꯥꯒꯤ ꯃꯍꯥꯛꯀꯤ ꯊꯥꯖꯤꯟ ꯑꯗꯨꯗ ꯆꯥꯎꯔꯕ ꯎꯇꯨꯞ ꯑꯃꯅ ꯍꯥꯏꯖꯤꯟꯗꯨꯅ ꯊꯣꯝꯃꯛꯄꯗꯒꯤ ꯒꯤꯇꯥꯗꯣ ꯃꯤꯀꯞ ꯈꯪꯊꯣꯛ ꯊꯣꯛꯂꯛꯏ꯫ ꯒꯤꯇꯥꯗꯣ ꯁꯣꯔ ꯊꯕꯦꯠ ꯍꯣꯜꯂꯒ ꯃꯇꯣꯝꯇ ꯍꯥꯏꯖꯩ, "ꯍꯧꯈ꯭ꯔꯕ ꯄꯨꯟꯁꯤꯒꯤ ꯋꯥꯔꯤꯁꯤꯡꯗꯣ ꯉꯁꯤꯁꯨ ꯑꯗꯨꯃꯛ ꯑꯩꯒꯤ ꯋꯥꯈꯜ ꯑꯁꯤꯗ ꯃꯃꯤ ꯇꯥꯗꯨꯅ ꯂꯩꯔꯤ꯫ ꯐꯩ, ꯑꯩꯅ ꯇꯧꯒꯦ ꯈꯟꯈꯤꯕ ꯊꯕꯛꯇꯤ ꯇꯧꯗꯅ ꯈꯛꯇꯣꯛꯂꯣꯏ꯫ ꯑꯩꯅ ꯃꯈꯣꯏꯕꯨ ꯁꯨꯡꯁꯣꯏ ꯁꯣꯏꯗꯅ ꯂꯃꯟ ꯈꯨꯝꯒꯗꯧꯔꯤꯕꯅꯤ." ꯋꯥꯐꯝ ꯈꯔꯁꯦ ꯍꯥꯏꯔꯝꯂꯒ ꯒꯤꯇꯥ ꯅꯤꯡꯉꯥꯏꯗꯅ ꯑꯃꯨꯛ ꯇꯨꯝꯊꯈꯤ꯫ ꯃꯊꯪꯒꯤ ꯑꯌꯨꯛꯅꯤ꯫ ꯑꯌꯨꯛ ꯑꯉꯟꯕ ꯑꯗꯨꯗ ꯖꯤꯀꯣꯛ ꯑꯃꯗꯤ ꯈꯝꯕꯗꯣ ꯍꯥꯏꯅꯈꯤꯕꯒꯤ ꯃꯇꯨꯡꯏꯟꯅ ꯈꯨꯜꯒꯤ ꯀꯩꯊꯦꯜꯗ ꯆꯠꯂꯨꯁꯤ ꯍꯥꯏꯗꯨꯅ ꯍꯧꯅꯗꯨꯅ ꯂꯥꯛꯂꯤ꯫ ꯃꯇꯝ ꯑꯗꯨꯗ ꯈꯝꯕꯅ "ꯏꯇꯥꯎ ꯖꯤꯀꯣꯛ, ꯀꯔꯤꯒꯨꯝꯕ ꯅꯨꯄꯤꯗꯨꯅꯒ ꯑꯩꯅ ꯍꯥꯏꯖꯕꯗꯒ ꯌꯥꯔꯛꯇꯅꯒ ꯑꯩꯒꯤ ꯇꯥꯂꯣꯏꯒ ꯑꯣꯏꯔꯕꯗꯤ ꯑꯩꯁꯦ ꯑꯣꯟꯊꯣꯛꯅ ꯅꯨꯡꯉꯥꯏꯈ꯭ꯔꯅꯤ." ꯖꯦꯀꯣꯛꯇꯣ
ꯈꯝꯕꯗ ꯃꯨꯟꯅ ꯌꯦꯡꯉꯤ ꯑꯗꯨꯒ ꯀꯔꯤꯅꯣ ꯅꯪꯅ ꯈꯥꯏꯔꯤꯕꯗꯨꯅ ꯍꯥ ꯅꯠꯇꯦꯅꯦ ꯅꯪꯕꯨ ꯉꯔꯥꯡ ꯇꯨꯝꯃꯝꯗꯥꯏꯗ ꯀꯔꯤ ꯃꯪꯒ ꯃꯪꯂꯨꯔꯕꯒꯦ ꯑꯩꯅ ꯅꯉꯣꯟꯗ ꯍꯥꯏꯈꯤꯕꯗꯤ ꯅꯨꯄꯤ ꯑꯗꯨꯒꯤ ꯃꯇꯥꯡꯗ ꯍꯥꯏꯐꯦꯠꯇꯅꯤ ꯑꯗꯨꯒ ꯅꯪꯅ ꯅꯨꯄꯤꯗꯨ ꯅꯪꯅ ꯀꯣꯏꯔꯕꯒꯤ ꯋꯥꯈꯜꯗꯒ ꯁꯥꯒꯠꯂꯤꯕꯗꯨꯅ ꯀꯩ ꯍꯥꯏꯕ ꯃꯗꯨꯗ ꯈꯝꯕꯅ ꯀꯔꯤꯅꯣ ꯅꯪꯅ ꯍꯥꯏꯔꯝꯕꯒꯤ ꯃꯇꯨꯡꯏꯟꯅ ꯅꯨꯄꯤꯗꯨ ꯂꯩꯁꯥꯕꯤꯅꯤ ꯍꯥꯏꯗꯥꯏꯅꯦ ꯃꯥꯗꯣ ꯑꯩꯅ ꯀꯣꯏꯔꯦꯅ ꯈꯜꯂꯣ ꯑꯗꯨ ꯑꯣꯏꯇꯥꯔꯒꯗꯤ ꯑꯩꯅ ꯍꯥꯏꯔꯤꯁꯤ ꯆꯨꯝꯗ꯭ꯔꯣ ꯃꯇꯝ ꯑꯗꯨꯗ ꯆꯤꯀꯣꯛꯇꯣ ꯒ꯭ꯌꯥꯟꯒ ꯇꯥꯖꯗ꯭ꯔꯦꯗ ꯍꯥꯏꯗꯨꯅ ꯇꯨꯃꯤꯟꯅ ꯆꯠꯈ꯭ꯔꯤ ꯈꯝꯕꯁꯨ ꯉꯥꯏꯈꯣꯅꯦꯍꯦ ꯍꯥꯏꯗꯨꯅ ꯃꯇꯨꯡ ꯏꯟꯅꯔꯤ ꯃꯔꯨꯞ ꯑꯅꯤꯗꯣ ꯋꯥꯔꯤ ꯁꯥꯟꯅꯔꯒ ꯁꯨꯝ ꯂꯥꯛꯄꯅ ꯍꯧꯖꯤꯛꯇꯤ ꯒꯤꯇꯥꯅ ꯄꯣꯠ ꯆꯩ ꯌꯣꯜꯂꯤꯕ ꯂꯥꯏꯇꯤꯟꯒꯤ ꯊꯕꯛ ꯇꯧꯔꯤꯕ ꯖꯒꯥ ꯑꯗꯨ ꯌꯧꯁꯤꯜꯂꯛꯂꯤ ꯖꯦꯀꯣꯛꯇꯤ ꯍꯥꯟꯅ ꯃꯐꯝ ꯈꯪꯕꯅꯤꯅ ꯒꯤꯇꯥꯒꯤ ꯂꯩꯔꯤꯕ ꯗꯨꯀꯥꯟ ꯍꯥꯏꯒꯗ꯭ꯔꯥ ꯄꯣꯠꯐꯝ ꯍꯥꯏꯒꯗ꯭ꯔꯥ ꯖꯒꯥ ꯑꯗꯨ ꯇꯝꯅ ꯄꯔꯞ ꯑꯗꯨꯃꯛ ꯆꯪꯁꯤꯜꯂꯛꯂꯤ ꯍꯥꯏꯔꯒ ꯇꯧꯕꯒ ꯈꯝꯕꯗꯤ ꯒꯤꯇꯥꯕꯨ ꯍꯦꯛ ꯎꯔꯨꯕꯗꯒꯤꯗꯤ ꯄꯨꯡꯉꯥꯎ ꯉꯥꯎꯈ꯭ꯔꯤ ꯃꯍꯥꯛꯀꯤ ꯃꯇꯧ ꯑꯗꯨꯗ ꯌꯦꯡꯂꯒ ꯈꯝꯕꯗꯤ ꯃꯍꯥꯛꯅ ꯂꯩꯔꯤꯕꯁꯦ ꯀꯗꯥꯏꯗ ꯂꯩꯔꯤꯕꯅꯣ ꯍꯥꯏꯕꯗꯨ ꯐꯥꯎꯕ ꯀꯥꯎꯕ ꯃꯈꯩ ꯎꯌꯨꯡꯗꯨꯃ ꯂꯦꯞꯄꯒ ꯂꯩꯈꯤꯕꯗꯨꯗ ꯇꯨꯡꯂꯣꯝꯗꯒꯤ ꯊꯧꯔꯛꯄ ꯁꯥꯏꯀꯜ ꯑꯃꯅ ꯃꯟꯗꯤꯂꯥ ꯍꯟꯖꯤꯟ ꯈꯤꯡꯉꯛꯂꯤꯕꯗꯣ ꯇꯥꯍꯧꯗ꯭ꯔ ꯃꯥꯜꯂꯤ ꯁꯥꯏꯀꯜ ꯑꯗꯨ ꯈꯥꯝꯂꯒ ꯃꯤꯑꯣꯏꯗ ꯆꯪꯁꯤꯜꯂꯛꯂꯒ ꯏꯕꯨꯡꯉꯣ ꯈꯝꯕꯗꯣ ꯒ꯭ꯌꯥꯟ ꯇꯥꯔꯛꯄꯒꯨꯝ ꯈꯨꯔꯥ ꯑꯣ ꯁꯦ ꯃꯪꯒꯦ ꯍꯥꯏꯔꯗꯤꯅꯦ ꯈꯔ ꯍꯟꯇꯨꯒ ꯃꯪꯉꯨ ꯁꯥꯏꯀꯜ ꯇꯛꯈꯥꯏꯗꯅ ꯊꯤꯒꯣꯡꯅꯔꯤꯃꯒꯗꯣ ꯐ꯭ꯔꯤꯖ ꯆꯠꯄ ꯇꯥꯔꯦ ꯀꯔꯤ ꯊꯣꯛꯆꯩꯗꯅ ꯍꯧꯖꯤꯛꯀꯥꯟꯒꯤ ꯑꯉꯥꯡꯁꯤꯡꯁꯤ ꯑꯍꯜ ꯂꯃꯟꯅ ꯊꯛꯁꯤ ꯀꯥꯁꯤ ꯅꯥꯏꯈꯤꯗ꯭ꯔꯕ ꯑꯊꯨꯕꯒꯤ ꯂꯥꯛꯄꯅꯤꯅ ꯑꯗꯨ ꯀꯗ ꯂꯥꯎꯔꯤꯕꯗꯨꯕꯨ ꯇꯥꯁꯤꯟꯅꯗꯦꯅꯦ ꯃꯤ ꯈꯔ ꯎꯁꯤꯠꯅꯔꯗꯤ ꯐꯔꯗꯧꯅꯤ ꯐꯨꯕ ꯉꯝꯃꯦ ꯆꯩꯕ ꯉꯝꯃꯦꯗꯅ ꯑꯗꯨꯃꯥꯏꯅ ꯇꯧꯔꯗꯤ ꯀꯃꯥꯏꯅ ꯇꯧꯅꯤ ꯑꯍꯜ ꯑꯗꯨꯅ ꯉꯥꯡꯗꯨꯅ ꯁꯥꯏꯀꯜ ꯊꯧꯔꯒ ꯆꯠꯈꯤꯕꯗꯨꯗ ꯈꯝꯕꯗ ꯋꯥꯈꯜ ꯈꯔ ꯅꯨꯡꯉꯥꯏꯖꯍꯧꯗꯦ ꯇꯁꯦꯡꯅꯃꯛꯀꯤ ꯃꯍꯥꯛ ꯇꯥꯍꯧꯗꯕꯗꯒꯤ ꯇꯧꯈꯤꯕꯅꯤ ꯑꯗꯨꯕꯨ ꯑꯍꯜ ꯑꯗꯨꯅ ꯈꯜꯂꯤꯕꯅ ꯑꯍꯟꯅꯤ ꯀꯩꯗꯧꯖꯔꯨꯅꯦꯒꯦ ꯍꯥꯏꯗꯨꯅ ꯂꯦꯞꯁꯤꯟꯕꯒꯨꯝ ꯈꯟꯈ꯭ꯔꯦ ꯍꯥꯏꯗꯨꯅ ꯖꯤꯀꯣꯛꯅ ꯈꯝꯕꯒꯤ ꯃꯅꯥꯛꯇ ꯆꯪꯁꯤꯜꯂꯒ ꯑꯣ ꯅꯪ ꯒꯤꯇꯥꯁꯤ ꯎꯕꯗ ꯉꯥꯎꯔꯕ꯭ꯔꯣ ꯈꯝꯕ ꯖꯤꯀꯣꯛꯇ ꯌꯦꯡꯉꯤ ꯀꯔꯤꯁꯨ ꯍꯥꯏꯔꯛꯇꯦ ꯑꯗꯨꯒ ꯒꯤꯇꯥꯒꯤ ꯃꯅꯥꯛꯇ ꯆꯪꯁꯤꯜꯂꯒ ꯀꯔꯤꯒꯨꯝꯕ ꯑꯝꯇ ꯍꯪꯖꯒꯦꯕ ꯒꯤꯇꯥꯗꯣ ꯅꯣꯛꯃꯤ ꯃꯣꯃꯣꯟ ꯃꯥꯏꯊꯣꯡ ꯑꯗꯨꯅ ꯀꯩ ꯍꯪꯒꯗꯕꯅꯣ ꯑꯗꯣꯝꯅ ꯍꯥꯏꯔꯛꯄꯗ ꯈꯝꯕꯗꯤ ꯄꯨꯡꯉꯥꯎ ꯉꯥꯎꯗꯨꯅ ꯃꯥꯅ ꯍꯥꯏꯒꯦ ꯑꯃꯗꯤ ꯍꯪꯒꯦ ꯈꯟꯈꯤꯕꯒꯗꯣ ꯂꯣꯏ ꯀꯥꯎꯈꯤꯗꯨꯅ ꯒꯤꯇꯥꯗ ꯁꯪꯇ꯭ꯔꯤꯛ ꯌꯦꯡꯂꯒ ꯂꯩꯔꯤ ꯈꯝꯕꯒꯤ ꯃꯇꯧ ꯑꯗꯨꯗ ꯖꯤꯀꯣꯛꯅ ꯆꯣꯞꯅꯕ ꯇꯥꯔꯦ ꯍꯥꯏꯗꯨꯅ ꯀꯩꯅꯣ ꯑꯩꯈꯣꯏꯒꯤ ꯃꯔꯨꯞꯁꯦ ꯃꯁꯤ ꯗꯥꯎ ꯊꯨꯝꯁꯤ ꯀꯌꯥ ꯌꯥꯗꯕ ꯍꯟꯗꯛꯁꯤ ꯑꯗꯣ ꯃꯥꯒꯤ ꯑꯣꯏꯕ ꯗꯥꯎ ꯊꯨꯝ ꯌꯥꯗ꯭ꯔꯤꯕꯁꯤ ꯈꯔ ꯐꯅꯅꯕ ꯁꯣꯝ ꯁꯤꯁꯇꯔꯅ ꯈꯔ ꯇꯧꯕꯤꯕ ꯌꯥꯒꯗ꯭ꯔꯣ ꯋꯥꯐꯝ ꯑꯗꯨꯗ ꯒꯤꯇꯥꯅ ꯍꯣꯏ ꯌꯥꯒꯅꯤ ꯑꯗꯣ ꯅꯪꯒꯤ ꯅꯃꯥꯟꯅꯕꯁꯤꯗꯤ ꯃꯉꯣꯟꯗ ꯀꯔꯤꯒꯨꯝꯕ ꯒꯨꯟ ꯑꯃꯗꯤ ꯌꯥꯎꯔꯤ ꯃꯇꯝ ꯑꯗꯨꯗ ꯈꯝꯕꯅ ꯀꯔꯤ ꯒꯨꯟ ꯌꯥꯎꯕ ꯒꯤꯇꯥꯗꯣ ꯅꯣꯛꯐꯦꯠ ꯇꯧꯅ ꯀꯩꯁꯨ ꯅꯠꯇꯦꯗ ꯅꯪꯉꯣꯟꯗ ꯃꯤꯕꯨ ꯀꯟꯕꯤꯕ ꯉꯝꯕꯒꯤ ꯒꯨꯟ ꯑꯃꯗꯤ ꯌꯥꯎꯔꯤ ꯑꯗꯨꯒꯤ ꯒꯨꯟꯗꯨꯅꯤ ꯑꯩꯅ ꯌꯥꯝꯅ ꯄꯥꯝꯖꯔꯤꯕꯁꯤ ꯖꯤꯀꯣꯛꯇꯣ ꯒꯤꯇꯥꯅ ꯍꯥꯏꯔꯛꯂꯤꯕ ꯋꯥꯐꯝ ꯑꯗꯨꯗ ꯄꯨꯡꯉꯥꯎ ꯍꯦꯛ ꯉꯥꯎꯏ ꯈꯝꯕꯗ ꯑꯣꯟꯁꯤꯟꯗꯨꯅ ꯍꯩ ꯅꯪꯅ ꯍꯥꯏꯔꯛꯇ꯭ꯔꯤꯉꯩꯗ ꯃꯥꯅ ꯍꯥꯟꯅ ꯌꯥꯈ꯭ꯔꯕ ꯀꯩꯅꯣꯝ ꯇꯧꯏꯅꯤ ꯃꯇꯝ ꯑꯗꯨꯗ ꯈꯝꯕꯅ ꯇꯨꯝꯂꯦꯍꯦ ꯌꯥꯔꯗꯤ ꯀꯩꯅꯣ ꯁꯛ ꯍꯥꯏꯔ ꯁꯥꯊꯤꯅ ꯐꯖꯔꯦ ꯌꯦꯡꯉꯨ ꯋꯥꯡ ꯆꯥꯎꯕ ꯍꯥꯏꯔꯦ ꯅꯉꯣꯟꯗ ꯁꯥꯊꯤꯅ ꯍꯦꯟꯖꯜꯂꯦ ꯑꯗꯨꯝ ꯀꯦꯟ ꯇꯥꯃꯤꯅꯦ ꯃꯇꯝ ꯑꯗꯨꯗ ꯒꯤꯇꯥꯅ ꯈꯝꯕꯗ ꯑꯣꯟꯁꯤꯜꯂꯛꯇꯨꯅ ꯇꯥꯃꯣ ꯀꯔꯤ ꯍꯥꯏꯕ ꯍꯧꯖꯤꯛꯀꯤꯗꯨꯕꯣ ꯈꯝꯕꯅ ꯀꯩꯁꯨ ꯅꯠꯇꯦꯗ ꯍꯧꯖꯤꯛꯀꯤ ꯗꯥꯎ ꯊꯨꯝ ꯌꯥꯗꯕꯒꯤ ꯍꯥꯏꯕꯗꯨꯕꯨ ꯀꯃꯥꯏꯅ ꯇꯧꯒꯗꯕꯅꯣ ꯃꯇꯝ ꯑꯗꯨꯗ ꯒꯤꯇꯥꯅ ꯀꯔꯤꯁꯨ ꯍꯥꯏꯗꯦ ꯃꯅꯥꯛꯇ ꯂꯩꯔꯝꯕ ꯑꯃꯨꯕ ꯑꯃꯗꯤ ꯑꯉꯧꯕꯒ ꯌꯥꯅꯔꯒ ꯀꯤꯕ ꯂꯪꯍꯨꯝ ꯑꯃ ꯂꯧꯊꯣꯔꯛꯂꯤ ꯑꯗꯨꯒ ꯁꯦ ꯈꯨꯠꯇ ꯇꯤꯡꯊꯣꯔꯛꯑꯣ ꯑꯁꯨꯝꯅ ꯍꯥꯏꯔꯒ ꯈꯝꯕꯒꯤ ꯈꯨꯗꯥꯡ ꯑꯗꯨꯗ ꯂꯪ ꯑꯗꯨ ꯀꯤꯁꯜꯂꯤ ꯑꯗꯨꯒꯤ ꯃꯇꯨꯡꯗ ꯒꯤꯇꯥꯅ ꯌꯥꯔꯅꯤ ꯁꯤ ꯑꯣꯏꯔꯗꯤ ꯍꯞꯇꯥ ꯑꯃꯔꯣꯝꯗꯤ ꯗꯥꯎ ꯈꯔ ꯌꯥꯔꯒꯅꯤ ꯑꯗꯨꯕꯨ ꯁꯤꯗꯩꯁꯤꯗ ꯑꯃꯨꯛꯇꯪꯒ ꯂꯥꯛꯄꯤꯈꯣ ꯉꯁꯤꯒꯤꯗꯤ ꯌꯥꯔꯅꯤ ꯈꯝꯕ ꯑꯃꯗꯤ ꯖꯤꯀꯣꯛꯇꯣ ꯌꯦꯡꯅꯩ ꯈꯝꯕꯅ ꯂꯨꯄꯥ ꯀꯌꯥ ꯇꯥꯔꯒꯦ ꯍꯥꯏꯗꯨꯅ ꯍꯪꯕꯗ ꯒꯤꯇꯥꯅ ꯌꯥꯔꯦ ꯉꯁꯤꯒꯤꯗꯤ ꯁꯤꯗ ꯑꯃꯨꯛꯇꯪ ꯂꯥꯛꯄꯤꯈꯣ ꯃꯗꯨꯅ ꯃꯃꯜ ꯑꯣꯏꯖꯔꯒꯦ ꯈꯝꯕꯗꯣ ꯏꯉꯥꯎ ꯉꯥꯎꯏ ꯖꯦꯀꯣꯛꯁꯨ ꯏꯉꯥꯎ ꯉꯥꯎꯏ ꯀꯔꯤꯁꯨ ꯍꯥꯏꯔꯝꯗꯅ ꯊꯣꯔꯛꯂꯤ ꯖꯦꯀꯣꯛꯅ ꯈꯝꯕꯗ ꯑꯣꯟꯁꯤꯟꯗꯨꯅ ꯀꯩꯒꯤꯅꯣ ꯃꯥꯅ ꯅꯪꯕꯨ ꯑꯃꯨꯛ ꯍꯟꯅ ꯂꯥꯛꯈꯣꯅ ꯍꯥꯏꯗꯨ ꯈꯝꯕ ꯖꯦꯀꯣꯛꯇ ꯌꯦꯡꯉꯒ ꯀꯔꯤꯒꯤ ꯑꯣꯏꯅꯦꯒꯦꯅꯦ ꯁꯛ ꯐꯖꯕ ꯍꯥꯏꯁꯤ ꯁꯤꯅꯤꯅꯦ ꯃꯇꯝ ꯑꯗꯨꯗ ꯖꯦꯀꯣꯛꯅ ꯍꯩ ꯃꯗꯨ ꯃꯥꯟꯗꯦꯀꯣ ꯅꯪꯗꯤ ꯈꯪꯉꯝꯃꯔꯣꯏꯅꯦ ꯅꯨꯄꯤꯗꯨꯒꯤ ꯃꯤꯠ ꯑꯗꯨꯅ ꯍꯪꯒꯄꯥꯜ ꯑꯃꯨꯛ ꯑꯣꯟ ꯑꯁꯪꯕ ꯑꯃꯨꯛ ꯑꯣꯟ ꯑꯉꯧꯕ ꯑꯃꯨꯛ ꯑꯣꯟ ꯇꯧꯏꯗꯣ ꯖꯦꯀꯣꯛ ꯑꯁꯦꯡꯕ ꯇꯧꯕ꯭ꯔꯅꯦ ꯇꯧꯏꯅꯦ ꯏꯇꯥꯎ ꯈꯝꯕ ꯅꯪꯅꯦ ꯑꯁꯤꯒꯤ ꯅꯨꯄꯤ ꯍꯤꯡꯆꯥꯕꯤꯁꯤꯅꯅꯦ ꯆꯦꯟꯖꯈꯤꯅꯤ ꯃꯤ ꯄꯨꯝꯅꯃꯛꯅ ꯃꯥꯁꯦ ꯍꯤꯡꯆꯥꯕꯤꯅꯤ ꯍꯥꯏꯅꯩꯁꯦ
chumli chumlaba khangdida khambado karisu haidi tumina dumak laikhri jikokna karisu khalunu se kariguma mara asengba mi waram labadi nanga chawul hongbu yagani ado mathang mana law haido hayeng heta chasi aduga magi leifam chafam magi mama pa ahalaman amadi yek salai pokpon nomne jingba loina ma hangtu asi jiko ai sunga sai dagi khalibani rakhas sagai waram dane kayo rakhas saidi o rakhas saidi hingchabi haiba lawsas lo asum na makhoi ni do wari sanaraka mayum lom do dumak laklei masumna tawduna numit adumadi haukhri mathangi numit ni haina khebagi matungina khamba mati jiko gita gi makta latuna wari watai kaya sanari matamaruda gita nasu mahaki imung manung amadi mama mapa gi maming loina ma hairi aduga mahaki su yek sarai kaya ba hairi matamaruda jiko na makhoi bu amu hanna kawbagi maram kari gino haidun hangi matamaruda gita na khambadagi kariguba mating ama pamadagi ni hairi ofam adu tabada jikokna kari mating no harisibo aikhoida gagadi panghanba yaroidro matamaruda kitana yai adubu adomdi kathokpa ngambagi gulchendi adumna hairakpada khambana o aibudi kathokpa ngambagi gulchele ado aibu karaida kari kathokchau haribano ofam maruda gita no phet tawduna sidagi sum chalaga akhoigi kaithel macha ama leibani ahariba kaithel macha doti ngahawai phamnaramaga phamna khidraba amanba napina yam songjenbado khambara hoi ai khangjei ofam maruda gitana makha taraktuna ardagi khara chatlaga oiromda lerak ama yamna sangna labuk takhiba yaba ma leibani arda sum laklaga wapal lama leibani wapal dudagi khara changsallaga yamna chawba pukhri ama su leibani pukhri do yamna mosallabani chawjabagi wani pukhri dogi mataida leibe yumdo aigini maruda horai numidang se itomda lakpiyo wafam khara haina gadaba lei jikokti khambada muk jeng gitada muk jeng laikhri adoga hairi kari hai bebe ma numidang pung kyano ahingla noram daira kana amata khangandana mongda ai thajarakke wafam matuda khambana asokto ngai khoi nang numror ma ba phaki basina ado ibe ma gita kari maram gino aina lakadori basibo adom na hairakpadu da gitana maram lei ado lakpida basu kaisu kaidida ofa maru da khambana lakpudi sodina lakki maram du di khangning ba farese ai hore do lakcharagi ado hauji gi khoi hanjak sagi asumna wari watai khara sanaba matung khamba amadi jikok hankhri gitasu khambada munna yengduna lehori bani matam arda jikokna balo he ngarang khak thingnaba nupi masak matau phajabi amana nangonda hingda lau gana baton toksilak pasidi pokpugi ma hai yan ba haiduni ha khambana ngai ko magi do toksinaraga aisi hakcha mungtu yawriba part mayam si organ mayam si yon thokki dori ba kanum tori kanamda khangalamuna sohairi adu nangdi khangi sidi jikokna nokhet toraga khangbugi wane karigumbai na mingonda haidok ke dan tawringida gita da probab laga nangi organ mayam di yonbada lupa crore manga sile ani jinagi worone thadarakpada ai ba haitu ko ngamkhidra ba jiko nang paisa da piradi ai si gita na hat khrena haidu udrai ja ai taw haidu asu ayeng aina hanuraga ko aina ga ingai ga ningla kan sida su yare haiba kan do adu da haidu kani as nang tana ai gi aseng marup ni sasilo jikok to haiphet noga ngai khot hei phagi to wuni ne asom na matung inaki numidang waram gi matam ni jikok to khamba gi mayum da lai thorang punamak loirabra haiduna khamba da hangi khambana kari thorang to duri gi kai kehum to ngali tina matam mar jikok na pangi da ko gadha gi mayam bai bungo ai haige si leisabi gi manakta pakhan na chat pa haiba siri leisabi da ki puning bu sunu pangamana ba nuksi manam saisin ga da bani se puning sumut pangam ba wahi wata hai ga da bani leidana ai khar theng dokre sawa de ko khamena na nang gi hauna bi ai aina thingi se mram na thingi ni ka yodi yaroi ko khambana jikuk to onsil laga ado
ꯆꯪꯕꯗꯤ ꯏꯇꯣꯝꯗ ꯆꯪꯒꯦ ꯆꯠꯄꯗꯤ ꯏꯕꯥꯅꯤ ꯆꯠꯂꯨꯁꯤꯔꯣ ꯖꯦꯀꯣꯕꯅ ꯅꯣꯛꯂꯒ ꯏꯕꯨꯡꯉꯣ ꯅꯪꯒꯤ ꯊꯕꯛꯁꯦ ꯑꯩ ꯌꯥꯎꯕꯗꯅꯦ ꯀꯌꯥ ꯐꯖꯔꯣꯏ ꯅꯪꯅ ꯏꯃꯨꯡꯗ ꯔꯥꯁ ꯂꯤꯂꯥ ꯁꯥꯟꯅꯔꯒ ꯑꯩꯅ ꯅꯣꯡꯉꯥꯟ ꯐꯥꯎꯕ ꯀꯥꯡ ꯃꯔꯛꯇꯅꯦ ꯑꯩ ꯉꯝꯖꯔꯣꯏ ꯑꯩꯕꯨ ꯀꯥꯡꯒꯤ ꯐꯥꯝ ꯇꯧ ꯍꯥꯏꯔꯤꯕ꯭ꯔꯣ ꯉꯥꯛꯇꯪꯗꯨꯗ ꯌꯥꯔꯁꯤ ꯂꯩꯍꯧꯔꯣ ꯑꯗꯣ ꯀꯔꯤꯒꯨꯝꯕ ꯑꯩꯅ ꯅꯣꯡꯉꯥꯟꯕ ꯐꯥꯎ ꯍꯜꯂꯛꯇ꯭ꯔꯕꯗꯤ ꯍꯥꯏꯐꯦꯠꯇ ꯌꯦꯡꯕ ꯂꯥꯛꯑꯣ ꯍꯩ ꯂꯥꯛꯀꯦ ꯑꯩ ꯗꯣꯛꯇꯔ ꯑꯃ ꯄꯨꯔꯒꯅꯦ ꯗ꯭ꯔꯤꯞꯀ ꯄꯥꯏꯔꯒ ꯂꯥꯛꯀꯦ ꯑꯁ ꯅꯪ ꯁꯤꯗꯤꯕ ꯒꯤꯇꯥꯗꯣ ꯑꯥꯗ ꯉꯥꯏꯔꯝꯂꯒꯅꯤ ꯆꯠꯂꯣ ꯅꯪꯅ ꯁ꯭ꯋꯥꯏꯗ ꯈꯇꯥꯡ ꯈꯥꯗꯗꯅ ꯂꯩꯔꯦ ꯀꯩꯅꯣ ꯖꯤꯀꯣ ꯑꯍꯤꯡꯗ ꯂꯥꯛꯑꯣ ꯍꯥꯏꯕꯅꯤ ꯍꯧꯖꯤꯛ ꯆꯠꯂꯨꯔꯒ ꯀꯩꯗꯧꯗꯣꯏꯅꯣ ꯍꯣꯏꯅꯦ ꯑꯗꯨꯁꯨ ꯆꯨꯝꯃꯤ ꯈꯪꯗ꯭ꯔꯦꯗ ꯈꯝꯕ ꯅꯪꯒꯤ ꯅꯔꯥꯏꯕꯛꯁꯤ ꯑꯁꯨꯛ ꯀꯨꯏꯅ ꯆꯍꯤ 39 ꯁꯨꯔꯛꯂꯕꯁꯤ ꯐꯥꯎꯕꯗ ꯅꯇꯨ ꯐꯪꯒꯗꯅ ꯂꯩꯔꯦ ꯍꯧꯖꯤꯛꯅ ꯑꯃꯨꯛ ꯃꯌꯥꯝꯅ ꯍꯤꯡꯆꯥꯕꯤꯅꯤ ꯍꯥꯏꯅꯕ ꯅꯨꯄꯤ ꯑꯃꯅ ꯅꯪꯕꯨ ꯑꯍꯤꯡꯗ ꯂꯥꯛꯑꯣꯗꯅ ꯕꯥꯔꯇꯣꯟ ꯇꯧꯁꯤꯜꯂꯛꯂꯤ ꯅꯪ ꯁꯤ ꯍꯤꯡꯆꯥꯕꯤꯗꯨꯅ ꯐꯨꯠꯂꯒ ꯆꯥꯒꯗꯧꯔꯤꯕ꯭ꯔꯥ ꯌꯥꯏꯔꯒ ꯆꯥꯒꯗꯧꯔꯤꯕ꯭ꯔꯥ ꯅꯠꯇ꯭ꯔꯒꯅ ꯍꯤꯡꯅ ꯁꯤꯡꯖꯨ ꯁꯣꯏꯔꯒ ꯆꯥꯒꯗꯧꯔꯤꯕ꯭ꯔꯥ ꯑꯗꯨꯃꯗꯤ ꯍꯥꯏꯕ ꯉꯝꯗ꯭ꯔꯦ ꯈꯝꯕ ꯏꯕꯨꯡꯉꯣ ꯅꯪꯁꯤ ꯍꯦꯛ ꯌꯦꯡꯕꯗ ꯊꯕꯤ ꯍꯦꯛ ꯃꯥꯟꯅꯗꯅ ꯁꯂꯥꯛ ꯇꯧꯖꯈꯤꯅꯤꯌꯦ ꯑꯁ ꯑꯩꯅ ꯈꯔ ꯀꯤꯕꯅꯦ ꯖꯦꯀꯣꯕ ꯅꯪ ꯁꯤꯗꯤꯕ ꯅꯪ ꯑꯣꯏꯅ ꯑꯩ ꯁꯥꯔꯒ ꯆꯠꯂꯒꯦꯔꯣ ꯍꯦꯔꯥ ꯌꯥꯔꯣꯏꯗ ꯑꯩꯅ ꯍꯥꯏꯁꯤꯅꯤ ꯒꯤꯇꯥ ꯍꯥꯏꯔꯤꯕ ꯅꯨꯄꯤꯗꯣ ꯏꯆꯝ ꯆꯝꯕ ꯅꯨꯄꯤ ꯃꯥꯟꯗꯦ ꯑꯩ ꯁꯨꯝ ꯅꯉꯣꯟꯗ ꯐꯥꯒꯤ ꯇꯧꯕꯒꯤ ꯋꯥꯅꯤ 마기도 너무들이 그로마 도구도 말이 아태기 그림 나타비다 아도 능 카르디 섹셀로 마나 뜻나 하이바 하이 닝싱어 능디 카톡고 ngambagi gul cheli haidana haikibadu wari yama leba mali magi damakta nangsi hatokadoribra amadi tawduri ado nang pukchel chawrini gaina nangi na hut ai sibige kakaidana nang tarunu koibo khangi toroge ado jeko ai khardi pakhali horet kariguma magi mai muchakar kanda maya wamsilaktuna kainaga katlabadi ihi kaina kalaga nangi nupi oina hek poro jekok amadi khambana ngarang wari sanaba aduda manakta phamliba laiba singaduna kari wari noigi sibo hingchabi ka samna palli haiduna ngi matamada jekokna karisinate punga wari ni haiduna khomi matamda sum haujin khri jekoksu mayumda hallage haiduna hankri khambasu numidang ahing thengjilakpodo ngahairaga leiri matamna kanabusu ngaidi akhoitana matambu ngaibagi wani tamna chaliba garigi katana pusillaktuna ahing ngai ki matam haibato oisalakle khamba mihun chengka chingumni horen karibu tholaga ba haiduna khamba to tapna sor sangno honduklaga yumgi thongodo kana khanghandana hangtuklaga parap tholakle khamba do wakal phumbangna karibu tawduri bazano karibu thokaduri bazano haiduna matom ta murum solaga lakpana gitana hairamba mafam jaga adumak jokshilakle matam maruda khamba do mihunga dopta sudrabani mana hairamba wapal paring haibadisu leire khangi pukri haibadusu leire asida musi mainga lama leiri bijum masi sodana wairangani masina tab yum amata leiti yum masi manumda ai hekta makchang chilagi wakalasi khalaga khambada yum adugi manakta changchillaga yum adugi thongo to buthiluri matam maduda kanasu khumlakti hoi swaidi mai swaidi matam maduda khambana kana leibigi yumsi gita hoigi yum natabro wafam madu tabada gitana thongdo hanglaga leiribani nammaga dum chambiro khambado tungmang ying aduga parap changchilaklaga thongdo hangtui yum adugi manungda kana amata leiramdi hauska nupi amagi khonjal takribaduna kanagi warbajano haiduna haifetangdi wakhal khalli adumna bungnarga leiringai nakal ka amadagi thongdo pona pansan biramo aduga yumjaida thaliba mangal adugi mayaidu makada leibiramo aisu thokcharaklagi wafam madu tabada khamba yumjai aduda thaliba mayadugi manaktamna changsilli aduga mayadugi hek makhongda tapna phamtharaga kulei leduna jengli jaga aduda hojik mahaga laktinggi mamangda karigumba ama tawkhibagi mawongda kainomai tawi jaga khudimak angobu machugi makum kaya chaithokli aduga yamna sangna angango machugi yamna sangba laising phanglangi chuthek marida loinamak chingli
ꯃꯗꯨ ꯎꯔꯨꯕꯗ ꯈꯝꯕꯗꯣ ꯄꯪꯀꯤꯗ ꯀꯤꯁꯤꯜꯂꯛꯂꯤ ꯑꯗꯨꯒ ꯍꯧꯖꯤꯛꯇ ꯈꯣꯟꯖꯦꯜ ꯇꯥꯈꯤꯕ ꯒꯤꯇꯥꯗꯨꯅ ꯀꯗꯥꯏ ꯆꯠꯈ꯭ꯔꯕꯖꯥꯠꯅꯣ ꯍꯥꯏꯗꯨꯅ ꯀꯣꯏꯂꯩ ꯂꯩꯗꯨꯅ ꯌꯦꯡꯉꯛꯂꯤ ꯑꯗꯨꯒ ꯈꯝꯕꯅ ꯏꯕꯦꯝꯃ ꯒꯤꯇꯥ ꯀꯔꯤꯅꯣ ꯑꯩꯕꯨ ꯏꯃꯨꯡꯁꯤꯗ ꯆꯪꯉꯛꯑꯣꯅ ꯆꯪꯍꯜꯂꯛꯂꯤ ꯂꯥꯛꯑꯣꯗꯅꯁꯨ ꯍꯥꯏꯔꯦ ꯑꯗꯨꯒ ꯅꯁꯛꯇꯤ ꯎꯗꯦ ꯀꯩꯗꯧ ꯍꯥꯏꯔꯤꯕꯅꯣ ꯑꯩ ꯁꯤꯗ ꯂꯩꯖꯔꯤ ꯃꯇꯝ ꯑꯗꯨꯗ ꯀꯥ ꯑꯃꯗꯒꯤ ꯑꯗꯨꯗ ꯉꯥꯛꯇꯪ ꯐꯝꯕꯤꯔꯝꯃꯣ ꯈꯝꯕꯅ ꯋꯥꯈꯜ ꯈꯜꯂꯤ ꯃꯥꯒꯤꯁꯤꯕꯨ ꯀꯩꯗꯧꯒꯗꯧꯔꯤꯕꯖꯥꯠꯅꯣ ꯑꯩꯁꯤꯕꯨ ꯆꯦꯜꯍꯧꯕꯅ ꯐꯒꯗꯧꯔꯤꯕꯖꯥꯠꯂꯥ ꯑꯗꯨꯝꯅ ꯈꯜꯂꯒ ꯂꯩꯔꯤꯉꯩ ꯒꯤꯇꯥꯗꯣ ꯇꯞꯅ ꯊꯣꯛꯂꯛꯏ ꯒꯤꯇꯥꯗꯣ ꯈꯝꯕꯅ ꯉꯁꯥꯏ ꯑꯃꯗꯤ ꯉꯔꯥꯡ ꯎꯈꯤꯕꯁꯤꯡ ꯑꯗꯨꯗꯒꯤꯗꯤ ꯊꯣꯏꯗꯣꯛ ꯍꯦꯟꯗꯣꯛꯅ ꯃꯑꯣꯡ ꯑꯃ ꯇꯧꯔꯛꯂꯤ ꯃꯍꯥꯛꯀꯤ ꯃꯆꯤꯟꯕꯥꯜ ꯑꯗꯣ ꯑꯃꯨꯕ ꯃꯆꯨꯅ ꯃꯨꯁꯤꯠ ꯃꯨꯅ ꯁꯪꯂꯤ ꯃꯍꯥꯛꯀꯤ ꯃꯃꯤꯠ ꯑꯗꯨꯁꯨ ꯌꯥꯝꯅ ꯐꯖꯅ ꯀꯦꯔꯤ ꯁꯦꯠꯂꯤꯕ ꯐꯤꯖꯣꯜ ꯑꯗꯣ ꯌꯥꯝꯅ ꯄꯥꯝꯃꯟꯈ꯭ꯔꯤ ꯈꯝꯕꯗꯣ ꯌꯦꯡꯕ ꯍꯩꯅꯗ꯭ꯔꯗꯨꯅ ꯃꯃꯥꯏ ꯑꯗꯣ ꯅꯣꯟꯊꯔꯒ ꯂꯩ ꯑꯗꯨꯒ ꯈꯝꯕꯅ ꯀꯔꯤꯅꯣ ꯏꯕꯦꯝꯃ ꯅꯪꯅ ꯇꯧꯔꯤꯕꯁꯤꯕꯣ ꯅꯠꯇꯦ ꯑꯩꯁꯤꯕꯨ ꯑꯗꯨꯒꯨꯝꯕ ꯃꯥꯟꯕ꯭ꯔꯣ ꯋꯥꯐꯝ ꯑꯗꯨꯗ ꯒꯤꯇꯥꯅ ꯀꯔꯤꯅꯣ ꯍꯥꯏꯔꯤꯗꯨꯕꯣ ꯑꯩꯗꯤ ꯀꯔꯤꯃꯇ ꯒ꯭ꯌꯥꯟ ꯇꯥꯗ꯭ꯔꯤ ꯑꯩꯅ ꯑꯗꯨꯝꯕ ꯀꯧꯔꯤꯕꯁꯦ ꯃꯔꯝ ꯑꯃꯒꯤꯅꯤ ꯋꯥꯐꯝ ꯑꯗꯨꯗ ꯈꯝꯕꯅ ꯍꯣꯏ ꯍꯥꯏꯕꯤꯌꯨ ꯀꯔꯤ ꯃꯔꯝ ꯂꯩꯕꯒꯤꯅꯣ ꯒꯤꯇꯥꯗꯣ ꯈꯝꯕꯒꯤ ꯃꯅꯥꯛꯇ ꯐꯝꯂꯛꯂꯤ ꯈꯝꯕꯗꯨ ꯏꯍꯩ ꯍꯩꯅꯗꯤ ꯁ꯭ꯋꯥꯏ ꯁ꯭ꯋꯥꯏ ꯂꯥꯎꯔꯤꯕꯅꯤ ꯒꯤꯇꯥꯗꯣ ꯇꯞꯅ ꯋꯥꯔꯤ ꯑꯃ ꯂꯤꯔꯛꯏ ꯉꯁꯤꯗꯒꯤꯅ ꯆꯍꯤ ꯀꯌꯥꯒꯤ ꯃꯃꯥꯡꯗ ꯑꯩ ꯑꯁꯦ ꯀꯅꯥꯒꯨꯝꯕ ꯃꯤꯑꯣꯏ ꯈꯔꯅ ꯍꯥꯠꯅꯅꯕ ꯇꯧꯈꯤ ꯍꯥꯠꯅꯅꯕ ꯇꯧꯔꯤꯕꯁꯤꯡ ꯑꯗꯨꯒꯤ ꯃꯔꯛꯇ ꯑꯩꯕꯨ ꯀꯟꯕꯤꯕ ꯌꯥꯎꯈꯤ ꯑꯩꯕꯨ ꯀꯟꯕꯤꯈꯤꯕ ꯃꯤꯁꯛ ꯑꯗꯣ ꯅꯍꯥꯛꯅꯤ ꯋꯥꯐꯝ ꯑꯗꯨꯗ ꯈꯝꯕꯅ ꯀꯩꯅꯣꯅꯦ ꯍꯥꯏꯁꯤꯕꯨ ꯏꯕꯦꯝ ꯑꯩꯒꯤ ꯄꯨꯟꯁꯤꯗꯗꯤ ꯀꯅꯥꯒꯨꯝꯕ ꯃꯤ ꯑꯃꯠꯇꯕꯨ ꯍꯥꯠꯈꯤꯕꯁꯨ ꯂꯩꯇꯦ ꯑꯗꯨꯒ ꯍꯥꯠꯀꯦ ꯇꯧꯔꯝꯕ ꯃꯤꯑꯣꯏ ꯑꯃꯕꯨ ꯑꯩꯅ ꯀꯟꯈꯤꯕꯁꯨ ꯂꯩꯇꯦ ꯅꯪꯒꯤꯗꯣ ꯃꯤꯑꯣꯏꯕ ꯑꯣꯏꯔꯝꯒꯅꯤ ꯑꯩ ꯆꯠꯆꯔꯒꯦ ꯃꯇꯝ ꯑꯗꯨꯗ ꯒꯤꯇꯥꯅ ꯍꯩ ꯑꯄꯪ ꯑꯩꯅ ꯍꯥꯏꯔꯤꯕꯁꯦ ꯃꯨꯟꯅ ꯇꯥꯎ ꯉꯁꯤꯗꯒꯤ ꯆꯍꯤ ꯀꯌꯥꯒꯤ ꯃꯃꯥꯡꯒꯤ ꯋꯥꯔꯤꯅꯤ ꯃꯇꯝꯗꯣ ꯑꯩꯈꯣꯏꯒꯤ ꯈꯨꯜ ꯑꯁꯤꯗ ꯃꯤ ꯀꯌꯥ ꯊꯣꯏꯅ ꯇꯥꯗ꯭ꯔꯤ ꯍꯧꯖꯤꯛ ꯇꯥꯔꯤꯕꯁꯤꯡ ꯑꯁꯤ ꯅꯠꯇꯕ ꯅꯈꯣꯏꯒꯤ ꯏꯄꯥ ꯏꯄꯨ ꯍꯥꯛꯇꯛꯇꯒꯤ ꯃꯤ ꯀꯌꯥ ꯑꯃ ꯇꯥꯔꯝꯂꯤꯕꯅꯤ ꯃꯐꯝ ꯑꯁꯤꯗ ꯌꯥꯝꯅ ꯁꯥꯊꯤꯕ ꯃꯤꯑꯣꯏ ꯈꯔꯁꯨ ꯂꯩꯔꯝꯃꯤ ꯍꯥꯏꯔꯤꯕ ꯃꯤꯑꯣꯏꯁꯤꯡ ꯑꯁꯦ ꯃꯍꯩ ꯃꯁꯤꯡꯗ ꯑꯁꯨꯛꯀꯤ ꯃꯇꯤꯛ ꯍꯩꯈ꯭ꯔꯕ ꯃꯤꯑꯣꯏ ꯉꯥꯛꯇꯅꯤ ꯑꯁꯨꯝꯅ ꯍꯥꯏꯔꯒ ꯈꯝꯕꯗ ꯋꯥꯔꯤ ꯑꯗꯣ ꯂꯤꯕ ꯍꯧꯔꯛꯂꯤ ꯃꯇꯝꯁꯦ ꯒꯤꯇꯥꯅ ꯑꯉꯥꯡ ꯑꯣꯏꯔꯤꯉꯩꯒꯤ ꯃꯇꯝꯅꯤ ꯒꯤꯇꯥꯒꯤ ꯃꯃꯥ ꯃꯄꯥ ꯑꯅꯤꯃꯛ ꯌꯥꯝꯅ ꯍꯩꯔꯕ ꯑꯃꯥꯏꯕ ꯑꯃꯥꯏꯕꯤ ꯉꯥꯛꯇꯅꯤ ꯃꯈꯣꯏ ꯑꯅꯤꯁꯦ ꯌꯨꯝꯕꯥꯟꯃꯤꯟꯅꯔꯕ ꯃꯇꯨꯡꯗ ꯒꯤꯇꯥꯕꯨ ꯐꯪꯖꯈꯤꯕꯅꯤ ꯒꯤꯇꯥꯅ ꯄꯤꯛꯂꯤꯉꯩ ꯀꯥꯐꯩ ꯆꯠꯄ ꯍꯩꯔꯛꯄ ꯃꯇꯝ ꯑꯗꯨꯗ ꯒꯤꯇꯥꯒꯤ ꯃꯄꯥꯕꯨꯡꯁꯦ ꯂꯩꯀꯥꯏ ꯈꯨꯜ ꯑꯗꯨꯗ ꯑꯁꯨꯛꯀꯤ ꯃꯇꯤꯛ ꯍꯩꯊꯣꯏ ꯁꯤꯡꯊꯣꯏꯔꯕ ꯃꯥꯏꯕ ꯑꯃ ꯑꯣꯏꯅ ꯁꯤꯡꯊꯥꯅꯔꯝꯂꯤꯕꯅꯤ ꯑꯗꯨꯕꯨ ꯂꯩꯀꯥꯏ ꯑꯗꯨꯗ ꯂꯩꯕ ꯃꯈꯣꯏ ꯈꯔꯅꯗꯤ ꯌꯥꯝꯅ ꯀꯂꯛꯂꯝꯃꯤ ꯍꯥꯏꯔꯤꯕ ꯒꯤꯇꯥꯒꯤ ꯃꯄꯥꯕꯨ ꯀꯂꯛꯂꯤꯕ ꯃꯤꯑꯣꯏꯁꯤꯡ ꯑꯗꯨꯗꯤ ꯂꯩꯀꯥꯏ ꯈꯨꯜ ꯑꯗꯨꯒ ꯅꯛꯅ ꯂꯩꯔꯤꯕ ꯒꯨꯞꯇꯥ ꯁꯅꯥ ꯈꯣꯒꯦꯜ ꯑꯃꯗꯤ ꯕꯤꯍꯨ ꯃꯈꯣꯏ ꯑꯍꯨꯝ ꯑꯁꯤꯅꯤ ꯃꯈꯣꯏ ꯑꯍꯨꯝꯅ ꯂꯩꯀꯥꯏꯒꯤ ꯃꯤ ꯈꯨꯗꯤꯡꯃꯛ ꯑꯅꯥ ꯂꯥꯏꯌꯣꯡ ꯃꯁꯤꯡ ꯈꯪꯗꯅ ꯍꯦꯛꯇꯃꯛ ꯅꯥꯍꯜꯂꯤ ꯃꯈꯣꯏꯅ ꯊꯛꯅ ꯆꯥꯅꯔꯤꯕ ꯇꯨꯔꯦꯜ ꯑꯗꯨꯗ ꯂꯩꯋꯥ ꯃꯟꯇ꯭ꯔ ꯀꯌꯥ ꯁꯣꯟꯗꯨꯅ ꯐꯠꯇꯕ ꯃꯍꯤꯛ ꯃꯇꯥꯡ ꯃꯌꯥꯝ ꯑꯃ ꯊꯥꯗꯣꯛꯂꯤꯕꯅꯤ ꯑꯗꯨꯗꯨꯒ ꯃꯈꯣꯏꯅ ꯃꯍꯤꯛ ꯃꯇꯥꯡꯁꯤꯡ ꯑꯗꯨꯅ ꯅꯥꯍꯜꯂꯕ ꯑꯅꯥꯕꯁꯤꯡ ꯑꯗꯨꯕꯨ ꯃꯈꯣꯏꯅ ꯑꯃꯨꯛ ꯍꯟꯅ ꯂꯥꯌꯦꯡꯂꯤꯕꯅꯤ ꯑꯗꯨꯗꯨꯒ ꯃꯗꯨꯒꯤ ꯂꯥꯌꯦꯡꯃꯟꯁꯨ ꯆꯥꯎꯅ ꯂꯧꯔꯤꯕꯅꯤ ꯇꯧꯔꯤꯕꯁꯤꯡ ꯑꯗꯨꯗ ꯒꯨꯞꯇꯥ ꯁꯅꯥꯒꯤ ꯃꯄꯥꯕꯨꯡꯅ ꯍꯦꯛ ꯐꯥꯎꯔꯛꯄꯗꯒꯤꯗꯤ ꯃꯈꯣꯏꯅ ꯂꯥꯌꯦꯡꯒꯗꯕꯁꯤꯡꯗꯣ ꯒꯨꯞꯇꯥ ꯁꯅꯥꯒꯤ ꯃꯄꯥꯅ ꯑꯣꯏꯅ ꯂꯥꯌꯦꯡꯂꯤ ꯃꯔꯝ ꯑꯗꯨꯅ ꯒꯨꯞꯇꯥ ꯁꯅꯥ ꯈꯣꯒꯦꯜ ꯑꯃꯗꯤ ꯃꯤꯍꯨ ꯃꯈꯣꯏꯅ ꯐꯪꯒꯗꯕ ꯄꯩꯁꯥꯁꯤꯡ ꯑꯗꯣ ꯒꯤꯇꯥꯒꯤ ꯃꯄꯥꯅ ꯂꯣꯏꯅꯃꯛ ꯐꯪꯂꯕꯅꯤꯅ ꯃꯈꯣꯏꯅ ꯍꯦꯟꯅ ꯁꯥꯎꯅꯤꯡꯕ ꯍꯥꯏꯕꯗꯨ ꯑꯣꯏꯈꯤ ꯀꯅꯥꯒꯨꯝꯕ ꯃꯤꯒꯤ ꯃꯌꯨꯝꯗ ꯕꯨꯠ ꯄ꯭ꯔꯦꯠ ꯂꯥꯏ ꯊꯥꯖꯤꯜꯂꯕꯁꯨ ꯑꯃꯗꯤ ꯂꯩꯔꯛ ꯈꯨꯜꯂꯛꯇ ꯕꯨꯠ ꯊꯥꯗꯣꯛꯂꯕꯁꯨ ꯒꯤꯇꯥꯒꯤ ꯃꯄꯥꯕꯨꯡꯅ ꯍꯦꯛꯇꯃꯛ ꯐꯍꯟꯈꯤ ꯃꯔꯝ ꯑꯗꯨꯅ ꯇꯧꯔꯤꯕꯁꯤꯡ ꯑꯁꯤꯕꯨ ꯃꯈꯣꯏꯗ ꯁꯦꯟꯗꯣꯡ ꯂꯥꯛꯇꯕ ꯄꯩꯁꯥ ꯐꯪꯂꯛꯇꯕꯗꯒꯤ ꯒꯤꯇꯥꯒꯤ ꯃꯄꯥꯕꯨ ꯍꯥꯠꯇꯣꯛꯅꯅꯕꯒꯤꯗꯃꯛꯇ ꯒꯨꯞꯇꯥ ꯁꯅꯥ ꯈꯣꯒꯦꯜ ꯑꯃꯗꯤ ꯃꯤꯍꯨ ꯃꯈꯣꯏ ꯑꯍꯨꯝꯅ ꯋꯥ ꯇꯥꯟꯅꯈꯤ ꯃꯇꯝꯁꯦ ꯌꯥꯎꯁꯪꯒꯤ ꯃꯇꯝꯅꯤ ꯃꯌꯥꯝ ꯄꯨꯝꯅꯃꯛ ꯀꯨꯝꯍꯩ ꯍꯔꯥꯎ ꯇꯧꯅꯕꯒꯤ ꯌꯥꯝꯅ ꯃꯈꯦꯜ ꯂꯥꯡꯕ ꯃꯇꯝꯅꯤ ꯃꯇꯝ ꯑꯁꯤꯒꯤ ꯀꯨꯝꯍꯩ ꯍꯔꯥꯎ ꯑꯁꯤꯒꯤ ꯈꯨꯗꯣꯡꯆꯥꯕ ꯂꯧꯔꯒ ꯒꯤꯇꯥꯒꯤ ꯃꯄꯥꯕꯨꯡ ꯑꯗꯣ ꯃꯥꯡꯍꯟꯈ꯭ꯔꯁꯤ ꯍꯥꯏꯗꯨꯅ ꯃꯈꯣꯏ ꯄꯨꯝꯅꯃꯛ ꯋꯥꯔꯤ ꯁꯥꯟꯅꯔꯤ ꯑꯁꯨꯝꯅ ꯋꯥꯗꯣ ꯇꯥꯟꯅꯔꯕ ꯃꯇꯨꯡꯗ ꯀꯔꯝꯕ ꯅꯨꯃꯤꯠꯇ ꯍꯥꯞꯁꯤꯒꯦ ꯍꯥꯏꯗꯨꯅ ꯈꯟꯅꯔꯕꯗ ꯃꯈꯣꯏꯒꯤ ꯂꯩꯀꯥꯏꯒꯤ ꯊꯥꯕꯜ ꯆꯣꯡꯕ ꯅꯨꯃꯤꯠꯇ ꯒꯤꯇꯥꯕꯨ ꯊꯥꯕꯜ ꯆꯣꯡꯕ ꯌꯥꯎꯅꯅꯕ ꯃꯍꯥꯛꯀꯤ ꯃꯄꯥꯅ ꯁꯣꯏꯗꯅꯃꯛꯀꯤ ꯄꯨꯊꯣꯔꯛꯀꯅꯤ ꯃꯇꯝ ꯑꯗꯨꯗ ꯒꯤꯇꯥꯅ ꯊꯥꯕꯜ ꯆꯣꯡꯂꯤꯉꯩ ꯃꯍꯥꯛꯀꯤ ꯃꯄꯥ ꯑꯗꯨꯕꯨ ꯑꯩꯈꯣꯏꯅ ꯁꯣꯏꯗꯅꯃꯛꯀꯤ ꯍꯥꯠꯍꯧꯔꯁꯤ
ꯑꯗꯨꯝꯅ ꯍꯥꯏꯕ ꯑꯗꯨꯗ ꯃꯈꯣꯏ ꯃꯃꯥꯟꯅꯕ ꯑꯅꯤ ꯑꯗꯨꯁꯨ ꯌꯥꯔꯤ ꯒꯨꯞꯇꯥ ꯁꯅꯥꯅ ꯍꯧꯗꯣꯔꯛꯂꯤꯕ ꯋꯥꯐꯝ ꯑꯗꯨꯗ ꯌꯥꯅꯔꯗꯨꯅ ꯌꯥꯎꯁꯪꯒꯤ ꯃꯈꯣꯏꯒꯤ ꯂꯩꯀꯥꯏꯒꯤ ꯊꯥꯕꯜ ꯆꯣꯡꯂꯛꯄꯗ ꯉꯥꯏꯔꯒ ꯂꯩꯈꯤ ꯃꯇꯝꯗꯤ ꯑꯁꯨꯝ ꯍꯧꯈꯤꯕꯅ ꯍꯥꯏꯕꯒ ꯇꯧꯕꯒ ꯊꯥꯕꯜ ꯆꯣꯡꯕꯒꯤ ꯃꯇꯝ ꯌꯧꯁꯜꯂꯛꯂꯤ ꯅꯨꯃꯤꯠꯇꯣ ꯒꯤꯇꯥ ꯍꯣꯏꯒꯤ ꯂꯩꯀꯥꯏ ꯊꯥꯕꯜ ꯀꯟꯅ ꯆꯣꯡꯕ ꯅꯨꯃꯤꯠꯅꯤ ꯃꯇꯝ ꯑꯗꯨꯗ ꯒꯤꯇꯥꯒꯤ ꯃꯄꯥꯕꯨꯡꯅ ꯃꯍꯥꯛꯀꯤ ꯄꯨꯟꯁꯤꯗ ꯀꯔꯤꯒꯨꯝꯕ ꯊꯣꯛꯍꯟꯅꯤꯡꯗ꯭ꯔꯕ ꯊꯧꯗꯣꯛ ꯈꯔ ꯊꯣꯛꯂꯔꯒꯅꯤ ꯍꯥꯏꯕꯁꯤ ꯃꯁꯥꯃꯛꯅ ꯈꯪꯖꯈꯤ ꯃꯔꯝ ꯑꯗꯨꯅ ꯒꯤꯇꯥꯗ ꯉꯁꯤꯒꯤ ꯅꯨꯃꯤꯠ ꯑꯁꯤꯃꯗꯤ ꯊꯥꯕꯜ ꯆꯣꯡꯕ ꯌꯥꯎꯔꯨꯔꯒꯅꯨ ꯃꯊꯪꯒꯤ ꯊꯪꯅꯕ ꯂꯩꯀꯥꯏꯗ ꯆꯣꯡꯕꯗ ꯑꯣꯏꯅ ꯌꯥꯎꯔꯣ ꯉꯁꯤꯗꯤ ꯄꯥꯕꯨꯡꯁꯦ ꯍꯛꯆꯥꯡ ꯌꯥꯝꯅ ꯉꯝꯗ꯭ꯔꯦ ꯍꯥꯏꯗꯨꯅ ꯒꯤꯇꯥꯒꯤ ꯃꯄꯥꯅ ꯍꯥꯏꯈꯤ ꯋꯥꯐꯝ ꯑꯗꯨꯗ ꯒꯤꯇꯥꯁꯨ ꯀꯔꯤꯁꯨ ꯍꯥꯏꯗꯅ ꯍꯣꯏ ꯄꯥꯕꯨꯡ ꯍꯥꯏꯗꯨꯅ ꯑꯗꯨꯃꯛ ꯌꯥꯊꯣꯛꯈꯤ ꯀꯨꯝꯍꯩ ꯍꯔꯥꯎꯗ ꯌꯥꯝꯅ ꯄꯥꯝꯖꯗꯕ ꯒꯤꯇꯥꯅꯤ ꯃꯁꯤꯒꯤ ꯃꯇꯨꯡ ꯒꯤꯇꯥꯅ ꯃꯄꯥꯕꯨꯡꯗ ꯅꯨꯡꯉꯥꯏꯕ ꯄꯨꯛꯅꯤꯡ ꯂꯧꯁꯤꯡ ꯑꯣꯏꯕ ꯋꯥꯔꯤ ꯂꯤꯕꯤꯌꯨ ꯍꯥꯏꯗꯨꯅ ꯋꯥꯔꯤ ꯑꯣꯏꯅ ꯂꯤꯍꯟꯈꯤ ꯁꯣꯝꯗꯅ ꯀꯝꯗꯧꯔꯤ ꯒꯨꯞꯇꯥ ꯁꯅꯥ ꯈꯣꯒꯦꯜ ꯑꯃꯗꯤ ꯃꯤꯍꯨ ꯃꯈꯣꯏ ꯑꯍꯨꯝ ꯑꯗꯨꯅ ꯁꯣꯝꯗꯅ ꯒꯤꯇꯥꯒꯤ ꯃꯄꯥꯕꯨꯡꯗꯣ ꯒꯤꯇꯥ ꯊꯤꯟꯗꯣꯛꯄ ꯂꯥꯛꯀꯅꯤ ꯍꯥꯏꯗꯨꯅ ꯐꯦꯡꯂꯒ ꯂꯩꯔꯤꯕꯗꯣ ꯀꯔꯤꯁꯨ ꯀꯥꯟꯅꯔꯝꯗꯤ ꯊꯥꯕꯜ ꯂꯣꯏꯈ꯭ꯔꯕ ꯐꯥꯎꯕ ꯂꯥꯛꯈꯤꯗꯕ ꯑꯗꯨꯗ ꯌꯥꯝꯅ ꯁꯥꯎꯅ ꯃꯌꯨꯝꯗ ꯍꯟꯈꯤ ꯑꯗꯨꯕꯨ ꯒꯨꯞꯇꯥ ꯁꯅꯥꯗꯤ ꯄꯦꯟꯗꯕ ꯅꯨꯡꯉꯥꯏꯇꯕ ꯑꯗꯨꯃꯛꯇꯅ ꯒꯤꯇꯥꯒꯤ ꯌꯨꯝꯗ ꯀꯔꯤꯒꯨꯝꯕ ꯈꯔꯗꯤ ꯇꯧꯔꯒꯦ ꯍꯥꯏꯗꯨꯅ ꯆꯞ ꯌꯨꯡꯅ ꯂꯦꯞꯈ꯭ꯔꯤ ꯃꯔꯝ ꯑꯗꯨꯅ ꯈꯨꯜꯒꯤ ꯂꯝꯂꯣꯡ ꯑꯅꯤ ꯐꯥꯡꯕ ꯃꯌꯥꯝꯅ ꯍꯥꯏꯅꯕ ꯖꯒꯥ ꯑꯃ ꯂꯩ ꯍꯩꯕꯤ ꯑꯆꯧꯕ ꯑꯃ ꯍꯧꯕ ꯑꯃ ꯃꯗꯨꯒꯤ ꯃꯈꯣꯡꯗ ꯐꯝꯊꯔꯒ ꯂꯩꯋꯥ ꯇꯤꯟꯋꯥ ꯈꯔ ꯁꯣꯟꯗꯨꯅ ꯒꯤꯇꯥꯒꯤ ꯃꯌꯨꯝꯗ ꯀꯔꯤꯒꯨꯝꯕ ꯈꯔ ꯇꯧꯅꯕ ꯁꯦꯝ ꯁꯥꯈ꯭ꯔꯦ ꯒꯨꯞꯇꯥ ꯁꯅꯥꯅ ꯇꯧꯔꯤꯕ ꯑꯗꯨꯒ ꯆꯞ ꯃꯥꯟꯅꯅ ꯈꯣꯒꯦꯜ ꯑꯃꯗꯤ ꯃꯤꯍꯨꯁꯨ ꯃꯈꯣꯏꯗ ꯍꯥꯏꯗꯣꯛꯅꯗ꯭ꯔꯕꯁꯨ ꯃꯈꯣꯏꯒꯤ ꯃꯁꯥꯁꯤꯡꯗꯗꯤ ꯅꯨꯡꯉꯥꯏꯇꯕ ꯄꯦꯟꯗꯕ ꯁꯥꯎꯅꯤꯡꯕꯗꯣ ꯂꯩꯕꯗꯨꯅꯔꯥ ꯒꯤꯇꯥꯒꯤ ꯃꯍꯥꯛꯀꯤ ꯃꯄꯥꯒꯤ ꯃꯊꯛꯇ ꯑꯀꯤ ꯑꯈꯪꯕ ꯈꯔ ꯄꯤꯔꯅꯕ ꯆꯞ ꯃꯥꯟꯅꯅ ꯊꯧꯔꯥꯡ ꯇꯧꯔꯛꯂꯤ ꯇꯧꯔꯤꯕꯁꯤꯡ ꯑꯁꯦ ꯑꯃꯅ ꯑꯃꯗ ꯍꯥꯏꯗꯣꯛꯅꯕ ꯅꯠꯇꯦ ꯃꯥꯒꯤ ꯇꯣꯉꯥꯟꯕ ꯅꯥꯀꯟꯗ ꯇꯧꯔꯛꯂꯤꯕꯅꯤ ꯑꯗꯨꯝꯅ ꯇꯧꯔꯛꯄ ꯑꯗꯨꯗꯗꯤ ꯁꯣꯝꯗ ꯒꯤꯇꯥꯒꯤ ꯏꯃꯨꯡ ꯑꯗꯨꯗꯗꯤ ꯀꯔꯤꯒꯨꯝꯕ ꯑꯃ ꯊꯣꯛꯄ ꯍꯧꯔꯛꯂꯤ ꯃꯇꯝꯗꯣ ꯒꯤꯇꯥ ꯌꯥꯝꯅ ꯅꯨꯡꯉꯥꯏꯅ ꯇꯨꯝꯗꯨꯅ ꯂꯩꯔꯤꯉꯩ ꯃꯇꯝꯅꯤ ꯃꯇꯝ ꯑꯗꯨꯗ ꯃꯈꯣꯏꯒꯤ ꯌꯨꯝꯒꯤ ꯊꯣꯡ ꯑꯗꯣ ꯀꯅꯥꯒꯨꯝꯕ ꯃꯤꯑꯣꯏ ꯑꯃꯅ ꯇꯣꯛ ꯇꯣꯛ ꯂꯥꯎꯅ ꯊꯤꯜꯂꯛꯏ ꯃꯇꯝ ꯑꯗꯨꯗ ꯒꯤꯇꯥꯒꯤ ꯃꯄꯥꯗꯣ ꯃꯤꯀꯞ ꯊꯣꯛꯂꯛꯂꯤ ꯃꯥꯗꯤ ꯈꯪꯕꯖꯥꯠꯅꯤ ꯂꯥꯛꯂꯤꯕꯁꯦ ꯁꯥꯎꯍꯨꯝ ꯑꯃꯅꯤ ꯍꯥꯏꯕꯁꯤ ꯒꯤꯇꯥꯒꯤ ꯃꯄꯥꯗꯣ ꯐꯨꯛ ꯍꯧꯒꯠꯂꯛꯏ ꯑꯗꯨꯒ ꯊꯣꯡꯖꯤꯟꯄꯥꯟ ꯃꯌꯥꯗ ꯆꯪꯁꯤꯜꯂꯛꯄꯗ ꯒꯤꯇꯥꯒꯤ ꯃꯃꯥꯁꯨ ꯆꯪꯁꯤꯜꯂꯛꯂꯤ ꯃꯈꯣꯏ ꯑꯅꯤꯃꯛ ꯂꯥꯏꯒꯤ ꯑꯣꯏꯕ ꯃꯍꯩ ꯍꯩꯕ ꯉꯥꯛꯇꯅꯤꯅ ꯇꯧꯔꯛꯂꯤꯕꯗꯣ ꯀꯔꯤꯒꯨꯝꯕ ꯑꯃꯅꯤ ꯍꯥꯏꯕꯁꯦ ꯈꯪꯕꯅꯤꯅ ꯆꯞ ꯃꯥꯟꯅꯅ ꯍꯥꯏꯅꯔꯨꯕ ꯇꯧꯗꯨꯅ ꯍꯧꯒꯠꯅꯔꯛꯂꯤꯕꯅꯤ ꯃꯇꯝ ꯑꯗꯨꯗ ꯒꯤꯇꯥꯒꯤ ꯃꯃꯥꯅ ꯒꯤꯇꯥꯒꯤ ꯃꯄꯥꯗ ꯌꯦꯡꯗꯨꯅ ꯀꯔꯤꯒꯨꯝꯕ ꯑꯃꯗꯤ ꯇꯧꯔꯦ ꯍꯥꯏꯕꯁꯦ ꯏꯪꯒꯤꯠ ꯄꯤꯔꯤ ꯃꯇꯝ ꯑꯗꯨꯗ ꯒꯤꯇꯥꯒꯤ ꯃꯄꯥꯅ ꯑꯩꯁꯨ ꯈꯪꯏ ꯊꯣꯡꯁꯦ ꯍꯥꯡꯂꯒꯅꯦ ꯀꯩꯅꯣ ꯍꯥꯏꯕꯗꯨ ꯌꯦꯡꯁꯤ ꯑꯁꯨꯝꯅ ꯍꯥꯏꯔꯒ ꯊꯣꯡ ꯑꯗꯣ ꯍꯥꯡꯗꯣꯛꯇꯨꯅ ꯀꯅꯥ ꯂꯩꯕꯒꯦ ꯍꯥꯏꯗꯨꯅ ꯌꯦꯡꯂꯨꯕꯗꯗꯤ ꯃꯨꯁꯤꯟ ꯃꯨꯕ ꯂꯥꯏꯃꯨ ꯑꯍꯨꯝ ꯂꯦꯞꯂꯒ ꯂꯩꯔꯝꯂꯦ ꯃꯗꯨ ꯎꯕꯗ ꯒꯤꯇꯥꯒꯤ ꯃꯄꯥꯅ ꯍꯣꯏ ꯀꯩꯗꯧꯕ ꯂꯥꯛꯂꯤꯕꯅꯣ ꯁꯤꯗ ꯀꯅꯥꯅ ꯊꯥꯔꯛꯄꯅꯣ ꯆꯠꯂꯣ ꯐꯖꯅ ꯍꯥꯏꯔꯤꯉꯩ ꯁꯤꯗ ꯆꯠꯂꯧꯔꯣ ꯅꯠꯇ꯭ꯔꯕꯗꯤ ꯑꯃꯥꯏꯕ ꯑꯩꯁꯦ ꯀꯅꯥꯅꯣ ꯍꯥꯏꯕꯗꯨ ꯈꯪꯍꯜꯂꯛꯀꯅꯤ ꯋꯥꯐꯝ ꯑꯗꯨ ꯇꯥꯕꯗ ꯑꯁꯣꯝꯗ ꯂꯦꯞꯂꯒ ꯂꯩꯔꯤꯕ ꯂꯥꯏꯃꯨ ꯑꯍꯨꯝ ꯑꯗꯣ ꯎꯁꯤꯠ ꯊꯑꯣꯏꯗꯕꯒꯤ ꯃꯑꯣꯡꯗ ꯃꯥꯡꯒꯣꯜ ꯑꯗꯨꯗ ꯍꯪꯒꯠ ꯍꯟꯗꯥ ꯆꯠꯂꯒ ꯂꯩꯔꯤ ꯃꯇꯝ ꯑꯗꯨꯗ ꯒꯤꯇꯥꯒꯤ ꯃꯄꯥ ꯑꯗꯨꯅ ꯒꯤꯇꯥꯒꯤ ꯃꯃꯥꯗ ꯏꯪꯒꯤꯠ ꯑꯃ ꯇꯧꯈꯤꯕꯗꯒꯤꯗꯤ ꯒꯤꯇꯥꯒꯤ ꯃꯃꯥꯗꯣ ꯏꯃꯨꯡꯗ ꯄꯔꯄꯞ ꯆꯪꯈ꯭ꯔꯤ ꯇꯧꯒꯗꯧꯔꯤꯕꯁꯤꯡ ꯑꯗꯣ ꯃꯍꯥꯛꯁꯨ ꯃꯥꯏꯕꯤ ꯑꯃ ꯑꯣꯏꯕꯅꯤꯅ ꯂꯣꯏꯅꯃꯛ ꯈꯪꯂꯤꯕꯅꯤ ꯃꯔꯝ ꯑꯗꯨꯅ ꯏꯁꯤꯡꯗ ꯂꯩꯋꯥ ꯈꯔ ꯁꯣꯜꯂꯒ ꯊꯨꯝ ꯑꯃꯗꯤ ꯆꯦꯡ ꯈꯔ ꯊꯥꯗꯔꯒ ꯃꯆꯨꯁꯤꯡ ꯊꯥꯗꯔꯒ ꯊꯣꯔꯛꯂꯤ ꯃꯇꯝ ꯑꯗꯨꯗ ꯒꯤꯇꯥꯒꯤ ꯃꯄꯥꯅ ꯍꯥꯏꯔꯤꯕ ꯄꯣꯠꯂꯝꯁꯤꯡ ꯑꯗꯣ ꯈꯨꯖꯣꯛ ꯀꯟꯗꯨꯅ ꯆꯥꯏꯊꯣꯏꯔꯛꯏ ꯑꯗꯨꯒ ꯃꯆꯤꯟꯗꯁꯨ ꯃꯨꯔꯨꯝ ꯂꯩꯋꯥ ꯈꯔ ꯁꯣꯜꯂꯤꯕꯅꯤ ꯑꯗꯨꯝꯅ ꯆꯥꯏꯊꯣꯔꯛꯄ ꯑꯗꯨꯗꯗꯤ ꯒꯤꯇꯥꯒꯤ ꯃꯥꯡꯒꯣꯟꯗ ꯂꯩꯔꯝꯕꯁꯤꯡ ꯑꯗꯣ ꯁꯝꯖꯤ ꯈꯥꯏꯗꯨꯅ ꯀꯣꯏꯆꯦꯟ ꯆꯦꯟꯅꯈ꯭ꯔꯤ ꯇꯤꯃꯨ ꯂꯥꯏꯃꯨꯁꯤꯡ ꯑꯗꯨꯅ ꯐꯪꯂꯤꯕ ꯆꯩꯅꯥ ꯑꯗꯣ ꯒꯨꯞꯇꯥ ꯁꯅꯥ ꯈꯣꯒꯦꯜ ꯑꯃꯗꯤ ꯃꯤꯍꯨ ꯃꯈꯣꯏ ꯑꯍꯨꯝꯃꯛꯇ ꯐꯪꯂꯤꯕꯅꯤ ꯃꯈꯣꯏ ꯑꯍꯨꯝꯃꯛ ꯑꯗꯨꯁꯨ ꯃꯥꯏꯀꯩ ꯁꯂꯥꯏ ꯈꯪꯗꯨꯅ ꯀꯣꯏꯆꯦꯟ ꯆꯦꯜꯂꯤꯕꯅꯤ ꯃꯗꯨꯒꯤ ꯃꯇꯨꯡ ꯒꯤꯇꯥꯒꯤ ꯃꯄꯥꯅ ꯈꯪꯕ꯭ꯔꯥ ꯎꯁꯤꯠ ꯊꯑꯣꯏꯗꯕ ꯁꯥꯔꯗꯅ ꯐꯔꯦꯅꯤꯅꯦ ꯁꯝꯖꯤ ꯈꯥꯏꯗꯨꯅ ꯆꯦꯜꯂꯦꯕꯁꯦ ꯍꯩ ꯆꯪꯉꯁꯤ ꯂꯥꯛꯑꯣ ꯀꯔꯤ ꯀꯥꯟꯅꯗꯕꯗ ꯑꯁꯨꯝꯅ ꯍꯥꯏꯔꯒ ꯒꯤꯇꯥꯒꯤ ꯃꯄꯥꯅ ꯃꯥꯅ ꯍꯧꯖꯤꯛ ꯁꯤꯖꯤꯟꯅꯔꯤꯕ ꯏꯁꯤꯡꯁꯤꯡ ꯑꯗꯣ ꯂꯩꯃꯥꯏꯗ ꯂꯣꯏꯅꯃꯛ ꯆꯥꯏꯊꯣꯛꯂꯝꯂꯒ ꯑꯗꯨꯒ ꯊꯣꯡꯖꯤꯟ ꯄꯥꯅ ꯊꯅꯝꯂꯒ ꯏꯃꯨꯡꯗ ꯆꯪꯈꯤ ꯃꯇꯝ ꯑꯗꯣ ꯍꯧꯈ꯭ꯔꯤ ꯃꯊꯪꯒꯤ ꯑꯌꯨꯛꯅꯤ
Gupta Sana Khogel amadi mihu makhoi ahum do punduna wari sanai Gupta Sana na hana haudurei ngarang do Gita gi mapa gi mayumda aina karigumba ma tauge haiduna khulai ama thakhibani adubu magi Gita gi mapa aduna lewatinwa tauduna talakpadagi ai singrang di kaya wana kucheng chenduna khangkhre adugi lamandi singduna khaktok loi wafam madu tabada khogelna nang sungrang makhoi tawkhibro wafam madu da mihusu nabani ngarang tawkhibro adum na hairakpadu ta Gupta Sana su ingangangna nakhoi su tawkhibro adum na hairakpada mana tawkhiba do loina ma haiduk narakli aduga makhoi ahum do chap maran noi maramdi makhoi ahum se wakhalon manaramba sigi damaktani amanasu amada haiduk tabida thabak ado pangthok lamba amanasu amada haiduk tabida thabak ado pangthok lamba pangthok liba thabak aduna chap manaramba sidani makhoi ahumna wakhal manai haidun nokli basi matam maruda khogelna amabu ori hojikti mahakna aikoi ahumna karigumba khara magi mathakta tawgadore haibase ilai laina khangnam lagani maramaduna aikoi ahumbu muthut khiranaba honarakpa yai maramaduna aikoina mahak oina muthut kadabani mahak laibana aikoi sara helabani ngrangsu injang ahobum tang sage haidana purikhau humubuda lupa ba phaw yoromdi machi punamak mahanga tholiba ngaktan matam amada khabum thanna chajaramba saningbada sa seningbada set leijaramba ikoi saknei phiniduna hinghaledana aduna mabu manghan gadaban matam maruda mihuna ado horen hayeng haidana ngaibagi mathau tadi ngasi hektamak tawrasi aduduga mahaku losin khramatungda magi Gita gi mama dubidi aikoi losinbada kasleba thabak ngati asumna Gupta Sana Khogel amadi mihu Gita gi mapa bungado manghan khrasi haiduna wari watai sanaba pungloi loiri aduna horen ahingdi asoba laigoiba khoirumba thoromba pangthola matungda thawai salasi hainari somda nakal amadana Gita gi mapa su adumangai ngarang laklamliba laimu ahum ado isam chamba manati mahaki thawai longna ba laklamliba ne haibise khanglabagumna mahak su ngakthokna ba upai kaya tauri matam maruda Gita gi mamana Gita gi mapa bungda ngarang tholiba thoduk adugi matangda mahakna su akhangba sing hairi adubu Gita gi mapana haujikti kaisu khaluragano aina thokpa thengnagi tawgadabu tawkadriba thabagase isam chambadi mandi ikoi khara section siko asumna numit adugi numidang wayam joksalaklabata Gita gi mapa bungdo layama khurumi asumna layama khurumluba aduda magi masada tawgadaba sing loina khangkhri maramaduna Gita gi mama bu kaushalaklaga murum wari khara tanari ofam bonambak tanaraba matungda hainaraba matungda Gita bu kausalakli matam maruda Gita di supnagi sahi nipan mapan muktamak ngairiba matamni matam maduda Gitana pabung aibu kawiba karigi wairabano adumna hanglakpada Gita gi mapa bungna haujikti aikoisu nangbu thadoklaga chatpagi matam ado yorakle maram aduna nahak aikoi yaudраbasu hingba ngamhongnaba aikoina nangonda lan ama piramgadoribani phare nahak aina thariba la asida longna hipu adumna hairakpada Gita su mapana hairabanina long hipli matam masida Gita gi masada karigumbi amata thongba nati laigoiba thorom tawgadoribani akoibada Gita gi mapaga mamaga do phamlaga leiribani Gita gi mamaga mapaga na leiwatinwa khara sonduna Gita gi thajin aduda Gita gi mama amadi mapagi makut ado thamduna lewa khara sonba horokli Gita di mamit chejet uisallaga tuminna laikhri matam maduda Gita yamna chauraba yamna ngalaba mafam amata chatli mahana chatliba ase leimai du su yauna pungan ngalibani mangal sing adugi marakta asum lakpana yamna phajaraba chingjaw ama thingnari chingjaw adugi mathakta Gita bu paikhatuna puri Gita do akoibuda koilei leiduna yengki bu khurimakta angopo lechin mafon kaya paiduna leiribani hariba lechin sing adugi mathakta asum paikhalakpana singgi chingdon jawrabada makokta tupi wangna tumkhituna uppa nupi ama leirami nupi adugi manakta
ꯒꯤꯇꯥ ꯆꯪꯁꯤꯜꯂꯛꯂꯒ ꯈꯨꯔꯨꯝꯂꯤ ꯃꯇꯝ ꯑꯗꯨꯗ ꯅꯨꯄꯤ ꯑꯗꯨꯅ ꯒꯤꯇꯥꯒꯤ ꯃꯁꯥꯗ ꯊꯣꯏꯗꯣꯛ ꯍꯦꯟꯗꯣꯛꯅ ꯁꯛꯇꯤ ꯂꯩꯔꯕ ꯃꯉꯥꯜ ꯀꯌꯥ ꯄꯤꯔꯤ ꯑꯗꯨꯝꯅ ꯇꯧꯕ ꯄꯨꯝꯅꯃꯛ ꯂꯣꯏꯔꯒ ꯒꯤꯇꯥ ꯑꯃꯨꯛ ꯍꯜꯂꯛꯂꯤ ꯃꯍꯥꯛꯅ ꯍꯜꯂꯛꯂꯕ ꯃꯇꯨꯡꯗꯗꯤ ꯃꯍꯥꯛ ꯇꯞꯅ ꯃꯤꯀꯞ ꯊꯣꯛꯂꯛꯈꯤ ꯃꯍꯥꯛꯅ ꯃꯃꯤꯠ ꯄꯥꯡꯊꯣꯔꯛꯄꯗꯗꯤ ꯃꯍꯥꯛꯀꯤ ꯃꯄꯥ ꯑꯃꯗꯤ ꯃꯍꯥꯛꯀꯤ ꯃꯃꯥꯗꯣ ꯃꯍꯥꯛꯀꯤ ꯃꯤꯃꯥꯡꯃꯛꯇꯗ ꯇꯥꯔꯒ ꯁꯤꯔꯒ ꯂꯩꯔꯝꯈꯤ ꯇꯧꯔꯤꯕ ꯑꯁꯤꯗ ꯒꯤꯇꯥ ꯄꯨꯡꯉꯛ ꯉꯛꯏ ꯃꯍꯥꯛꯅ ꯉꯁꯥꯏ ꯃꯃꯤꯠ ꯎꯏꯁꯤꯟꯈꯤꯕ ꯃꯇꯝꯗꯗꯤ ꯃꯃꯥꯒ ꯃꯄꯥꯒꯗꯣ ꯃꯐꯝ ꯑꯗꯨꯋꯥꯏꯗ ꯐꯝꯂꯒ ꯂꯩꯔꯝꯕꯅꯤ ꯑꯗꯨꯒ ꯃꯍꯥꯛꯅ ꯃꯃꯤꯠ ꯄꯥꯡꯊꯣꯔꯛꯄꯗꯗꯤ ꯂꯣꯏꯅꯃꯛ ꯊꯋꯥꯏ ꯌꯥꯎꯗ꯭ꯔꯕ ꯍꯛꯆꯥꯡ ꯑꯃꯒꯨꯝꯅ ꯇꯥꯗꯨꯅ ꯂꯩꯔꯝꯕ ꯑꯁꯤꯗ ꯒꯤꯇꯥ ꯇꯧꯐꯝ ꯈꯪꯗꯗꯨꯅ ꯃꯃꯥꯒ ꯃꯄꯥꯒꯕꯨ ꯀꯧꯔꯒ ꯇꯦꯡꯊꯥꯗꯨꯅ ꯀꯞꯂꯤ ꯃꯇꯝ ꯑꯁꯦ ꯑꯁꯨꯝ ꯊꯦꯡꯖꯤꯜꯂꯛꯂꯕꯅꯤ ꯒꯤꯇꯥꯅ ꯀꯞ ꯂꯥꯎꯕꯒꯤ ꯈꯣꯟꯖꯦꯜ ꯑꯗꯨ ꯇꯥꯕꯗ ꯂꯩꯀꯥꯏꯒꯤ ꯌꯨꯝꯊꯪꯅꯕꯁꯤꯡ ꯆꯦꯟꯁꯤꯜꯂꯛꯇꯨꯅ ꯀꯔꯤ ꯇꯧꯔꯨꯕꯒꯦ ꯍꯥꯏꯗꯨꯅ ꯌꯦꯡꯂꯨꯕꯗꯗꯤ ꯒꯤꯇꯥꯒꯤ ꯃꯃꯥꯒ ꯃꯄꯥꯒꯗꯣ ꯁꯤꯔꯒ ꯂꯩꯔꯝꯂꯤ ꯃꯗꯨ ꯎꯕꯗ ꯃꯌꯥꯝꯁꯨ ꯄꯨꯡꯉꯛ ꯉꯛꯅꯩ ꯀꯩꯗꯧꯔꯤꯕꯖꯥꯠꯅꯣ ꯑꯃꯥꯏꯕ ꯑꯃꯥꯏꯕꯤ ꯑꯅꯤꯁꯤꯅ ꯁꯤꯔꯤꯕꯁꯤꯕꯨ ꯍꯥꯏꯗꯨꯅ ꯃꯇꯝ ꯑꯗꯨꯗ ꯒꯤꯇꯥꯅ ꯃꯈꯣꯏꯒꯤ ꯃꯄꯥꯕꯨꯡꯅ ꯃꯍꯥꯛꯄꯨ ꯁꯨꯝꯕꯤꯔꯝꯃꯤ ꯑꯩꯅ ꯃꯤꯀꯞ ꯊꯣꯛꯂꯛꯄꯗꯗꯤ ꯑꯁꯨꯝꯅ ꯇꯧꯔꯝꯕꯅꯤ ꯍꯥꯏꯗꯨꯅ ꯇꯝꯂꯤ ꯍꯥꯏꯔꯤꯕ ꯒꯤꯇꯥꯒꯤ ꯃꯃꯥꯒ ꯃꯄꯥꯒ ꯂꯩꯈꯤꯗꯕꯒꯤ ꯋꯥꯐꯝ ꯑꯁꯤ ꯒꯨꯞꯇꯥ ꯁꯅꯥ ꯈꯣꯒꯦꯜ ꯑꯃꯗꯤ ꯃꯤꯍꯨ ꯃꯈꯣꯏ ꯑꯍꯨꯝꯗꯤ ꯇꯥꯕ ꯅꯠꯇ꯭ꯔꯤ ꯃꯔꯝ ꯑꯗꯨꯅ ꯅꯨꯃꯤꯗꯥꯡ ꯑꯗꯨꯗ ꯂꯥꯏꯑꯣꯏꯈ꯭ꯔꯕ ꯍꯥꯏꯕꯗꯤ ꯊꯋꯥꯏ ꯌꯥꯎꯗ꯭ꯔꯕ ꯒꯤꯇꯥꯒꯤ ꯃꯃꯥꯒ ꯃꯄꯥꯒꯗꯣ ꯃꯌꯥꯝꯅ ꯀꯨꯗ ꯀꯨꯐꯥꯡ ꯆꯟꯗꯨꯅ ꯃꯄꯥꯜꯗ ꯊꯥꯡꯗꯣꯛꯇꯨꯅ ꯃꯊꯧ ꯃꯉꯝꯗꯤ ꯍꯌꯦꯡ ꯑꯣꯏꯅ ꯄꯥꯡꯊꯣꯛꯂꯁꯤ ꯍꯥꯏꯗꯨꯅ ꯃꯈꯣꯏ ꯃꯌꯥꯝꯅ ꯁꯪꯂꯒ ꯂꯩꯔꯤ ꯃꯇꯝꯁꯦ ꯑꯁꯨꯝ ꯊꯦꯡꯖꯤꯜꯂꯛꯄꯅ ꯑꯍꯤꯡ ꯅꯣꯡꯌꯥꯏꯒꯤ ꯃꯇꯝ ꯌꯧꯔꯛꯂꯤ ꯒꯤꯇꯥꯗꯤ ꯃꯃꯥꯒ ꯃꯄꯥꯒ ꯀꯥꯏꯅꯕ ꯑꯁꯤꯗ ꯁꯨꯠ ꯀꯞꯂꯤ ꯃꯌꯥꯝꯅ ꯃꯍꯥꯛꯄꯨ ꯊꯦꯝꯖꯤꯟꯕꯤꯔꯤꯕꯅꯤ ꯑꯗꯨꯕꯨ ꯒꯤꯇꯥ ꯉꯍꯥꯟ ꯃꯈꯩꯒꯤ ꯏꯃꯥꯟ ꯃꯥꯟꯅꯗꯤ ꯃꯉꯣꯟꯗ ꯀꯔꯤꯒꯨꯝꯕ ꯃꯉꯥꯜ ꯑꯃ ꯐꯪꯕꯒꯨꯝ ꯑꯗꯨꯃꯛ ꯇꯧꯔꯤꯕꯅꯤ ꯃꯁꯤꯒꯤ ꯃꯇꯨꯡ ꯑꯍꯤꯡ ꯅꯣꯡꯌꯥꯏ ꯆꯕꯨꯛ ꯑꯗꯨꯗ ꯒꯨꯞꯇꯥ ꯁꯅꯥ ꯈꯣꯒꯦꯜ ꯑꯃꯗꯤ ꯃꯤꯍꯨ ꯃꯈꯣꯏ ꯑꯍꯨꯝꯗꯤ ꯒꯤꯇꯥꯒꯤ ꯃꯃꯥꯒ ꯃꯄꯥꯒꯗꯣ ꯂꯩꯈꯤꯗ꯭ꯔꯦ ꯍꯥꯏꯕ ꯈꯪꯗꯕꯅꯤꯅ ꯃꯈꯣꯏꯅ ꯈ꯭ꯋꯥꯏꯗꯒꯤ ꯍꯦꯟꯅ ꯁꯥꯊꯤꯕ ꯊꯕꯛ ꯑꯗꯣ ꯇꯧꯅꯅꯕ ꯁꯦꯝ ꯁꯥꯔꯤ ꯂꯩꯀꯥꯏ ꯈꯨꯜ ꯑꯗꯨꯗ ꯃꯉꯛ ꯄꯥꯟꯗꯕ ꯃꯈ꯭ꯋꯥꯡ ꯌꯥꯎꯗꯕ ꯑꯃꯗꯤ ꯃꯈꯣꯏꯒꯤ ꯇꯪꯈꯥꯏ ꯇꯥꯔꯕ ꯂꯥꯏ ꯑꯍꯨꯝ ꯀꯧꯊꯣꯛꯅꯕ ꯁꯦꯝ ꯁꯥꯔꯤ ꯒꯨꯞꯇꯥ ꯁꯅꯥꯅ ꯃꯉꯛ ꯌꯥꯎꯗꯕ ꯂꯥꯏ ꯑꯗꯨꯕꯨ ꯀꯧꯊꯣꯛꯂꯤ ꯑꯗꯨꯒ ꯈꯣꯒꯦꯜꯅ ꯇꯪꯈꯥꯏ ꯇꯥꯕ ꯁꯔꯨꯛ ꯑꯅꯤ ꯊꯣꯛꯄ ꯂꯥꯏ ꯑꯗꯨꯕꯨ ꯀꯧꯊꯣꯛꯂꯤ ꯑꯗꯨꯒ ꯃꯤꯍꯨꯒꯤꯅ ꯃꯈ꯭ꯋꯥꯡ ꯌꯥꯎꯗꯕ ꯂꯥꯏ ꯑꯗꯨꯕꯨ ꯀꯧꯊꯣꯛꯂꯤ ꯍꯥꯏꯔꯤꯕ ꯃꯈꯣꯏ ꯑꯍꯨꯝꯅ ꯀꯧꯊꯣꯛꯂꯤꯕ ꯂꯥꯏ ꯑꯍꯨꯝ ꯑꯁꯤꯗ ꯃꯈꯣꯏ ꯑꯍꯨꯝꯅ ꯍꯥꯏꯔꯤ ꯒꯨꯞꯇꯥ ꯁꯅꯥꯅ ꯃꯍꯥꯛꯀꯤ ꯂꯥꯏ ꯑꯗꯨꯗ ꯅꯪꯅ ꯍꯥꯠꯂꯨꯒꯗꯧꯔꯤꯕ ꯃꯤ ꯑꯁꯤꯒꯤ ꯃꯉꯛ ꯑꯁꯦ ꯐꯨꯗꯠꯀꯗꯕꯅꯤ ꯈꯣꯒꯦꯜꯅ ꯍꯥꯏꯔꯤ ꯅꯍꯥꯛꯅ ꯍꯥꯠꯀꯗꯧꯔꯤꯕ ꯃꯤ ꯑꯁꯦ ꯇꯪꯈꯥꯏ ꯇꯥꯅ ꯁꯦꯒꯥꯏꯒꯗꯕꯅꯤ ꯃꯤꯍꯨꯅ ꯍꯥꯏꯔꯤ ꯅꯍꯥꯛꯅ ꯍꯥꯠꯀꯗꯕ ꯃꯤ ꯑꯁꯦ ꯃꯈ꯭ꯋꯥꯡ ꯐꯨꯗꯠꯀꯗꯕꯅꯤ ꯊꯧꯔꯝ ꯑꯁꯦ ꯍꯦꯛ ꯂꯣꯏꯕꯒ ꯏꯅꯨꯡ ꯉꯥꯟꯗ꯭ꯔꯤꯉꯩ ꯑꯩꯈꯣꯏꯒꯤ ꯃꯥꯏꯀꯩ ꯇꯝꯅ ꯊꯨꯅ ꯌꯥꯡꯅ ꯂꯥꯛꯀꯗꯕꯅꯤ ꯆꯠꯂꯨ ꯈꯣꯡꯂꯩ ꯊꯨꯅ ꯆꯠꯂꯨ ꯌꯥꯊꯪ ꯑꯗꯨ ꯐꯪꯂꯕꯗ ꯂꯥꯏ ꯑꯍꯨꯝ ꯍꯧꯅꯔꯗꯨꯅ ꯒꯤꯇꯥꯒꯤ ꯃꯌꯨꯝ ꯇꯝꯅ ꯂꯥꯛꯂꯤ ꯑꯗꯨꯝꯅ ꯃꯈꯣꯏꯅ ꯂꯥꯛꯄ ꯃꯇꯝꯗ ꯃꯐꯝ ꯑꯗꯨꯋꯥꯏꯗ ꯅꯝꯊꯤꯕ ꯃꯅꯝ ꯅꯝꯕ ꯑꯃꯗꯤ ꯑꯁꯥꯕ ꯅꯨꯡꯁꯤꯠ ꯁꯤꯠꯄꯗ ꯅꯠꯇꯅ ꯃꯐꯝ ꯑꯗꯨꯋꯥꯏꯗꯣ ꯅꯣꯡ ꯖꯔ ꯃꯪꯁꯜꯂꯛꯂꯤ ꯍꯨꯏꯁꯤꯡꯅ ꯂꯥꯛꯅ ꯁꯥꯡꯅ ꯆꯤꯡꯗꯨꯅ ꯈꯣꯡꯂꯤꯕꯅꯤ ꯎꯅꯥ ꯋꯥꯅꯥ ꯄꯨꯝꯅꯃꯛ ꯁꯣꯔꯣꯠ ꯅꯤꯛꯂꯤ ꯑꯉꯛꯄ ꯁꯞꯇ꯭ꯔ ꯑꯃ ꯍꯥꯏꯕꯗꯣ ꯑꯣꯏꯔꯛꯂꯤ ꯒꯤꯇꯥꯒꯤ ꯃꯃꯥꯒ ꯃꯄꯥꯒ ꯁꯪꯂꯤꯕ ꯃꯈꯣꯏ ꯃꯤꯌꯥꯝ ꯑꯗꯣ ꯀꯤꯅꯕ ꯄꯣꯛꯂꯤ ꯁꯤꯔꯤꯕ ꯃꯤꯑꯣꯏꯁꯤꯡ ꯑꯁꯤꯅꯒ ꯃꯥꯏꯕ ꯃꯥꯏꯕꯤ ꯑꯣꯏꯁꯜꯂꯤ ꯃꯈꯣꯏꯅꯒ ꯂꯥꯏ ꯇꯤꯟ ꯁꯥꯟꯅꯕ ꯐꯠꯇꯕ ꯊꯕꯛ ꯇꯧꯔꯝꯗꯨꯅ ꯃꯈꯣꯏꯅ ꯁꯥꯟꯅꯔꯝꯕ ꯃꯈꯣꯏꯅ ꯂꯣꯏꯅꯔꯝꯕ ꯂꯥꯏꯁꯤꯡ ꯑꯗꯣ ꯃꯊꯤ ꯐꯣꯡꯂꯛꯂꯤꯕ ꯖꯥꯠꯂꯥ ꯍꯥꯏꯗꯨꯅ ꯀꯤꯅꯔꯤ ꯃꯔꯝ ꯑꯗꯨꯅ ꯃꯈꯣꯏꯗꯣ ꯁꯂꯨꯞ ꯂꯩꯔꯤꯕꯅꯤ ꯃꯇꯝ ꯑꯗꯨꯗ ꯒꯤꯇꯥ ꯃꯁꯥꯗ ꯀꯔꯤꯅꯣ ꯍꯥꯏꯐꯝ ꯈꯪꯗꯕ ꯑꯃ ꯐꯥꯎꯔꯤ ꯃꯍꯥꯛꯀꯤ ꯃꯃꯤꯠꯇꯗꯤ ꯉꯪꯗꯨꯅ ꯑꯔꯥꯞꯄꯗ ꯄꯥꯏꯔꯛꯂꯤꯕ ꯂꯥꯏꯁꯤꯡ ꯑꯗꯨꯕꯨ ꯎꯕꯒꯨꯝ ꯇꯧꯏ ꯒꯤꯇꯥꯅ ꯑꯥꯗ ꯂꯥꯏ ꯄꯥꯏꯔꯛꯑꯦ ꯍꯥꯏꯗꯨꯅ ꯀꯣꯏꯂꯥꯎ ꯂꯥꯎꯔꯤ ꯃꯇꯝ ꯑꯗꯨꯗ ꯃꯌꯥꯝꯅ ꯈꯜꯂꯤꯕꯅ ꯒꯤꯇꯥꯁꯦ ꯋꯥꯈꯜ ꯆꯣꯏꯔꯛꯂꯕ ꯃꯥꯜꯂꯦ ꯍꯥꯏꯗꯨꯅ ꯐꯥꯊꯕꯤꯔꯤ ꯈꯪꯍꯧꯗꯦ ꯒꯤꯇꯥꯒꯤ ꯁꯨꯃꯥꯡ ꯑꯗꯨꯗ ꯍꯧꯖꯤꯛ ꯒꯨꯞꯇꯥ ꯁꯅꯥ ꯈꯣꯒꯦꯜ ꯑꯃꯗꯤ ꯃꯤꯍꯨ ꯃꯈꯣꯏ ꯑꯍꯨꯝꯅ ꯊꯥꯔꯛꯈꯤꯕ ꯂꯥꯏ ꯑꯍꯨꯝ ꯑꯗꯣ ꯊꯨꯡꯂꯔꯤ ꯑꯗꯨꯕꯨ ꯃꯈꯣꯏ ꯑꯍꯨꯝꯅ ꯊꯨꯡꯂꯕ ꯃꯇꯝ ꯑꯁꯤꯗꯗꯤ ꯒꯤꯇꯥꯒꯤ ꯃꯃꯥꯒ ꯃꯄꯥꯒꯗꯣ ꯊꯋꯥꯏ ꯌꯥꯎꯗꯕ ꯍꯛꯆꯥꯡ ꯑꯃ ꯑꯣꯏꯅ ꯀꯨꯗ ꯌꯥꯎꯗꯨꯅ ꯂꯩꯔꯝꯂꯤ ꯃꯔꯝ ꯑꯗꯨꯅ ꯊꯥꯔꯛꯈꯤꯕ ꯌꯥꯊꯪ ꯑꯗꯣ ꯀꯝꯗꯧꯅ ꯄꯥꯡꯊꯣꯛꯀꯗꯒꯦ ꯍꯥꯏꯗꯨꯅ ꯃꯈꯣꯏ ꯈꯜꯂꯤꯕꯅꯤ ꯑꯗꯨꯅ ꯒꯤꯇꯥꯒꯤ ꯃꯃꯥꯡꯃꯛꯇꯗ ꯂꯩꯔꯤꯕ ꯃꯍꯥꯛꯀꯤ ꯃꯃꯥꯒꯤ ꯃꯄꯥꯒꯒꯤ ꯊꯋꯥꯏ ꯃꯤꯔꯦꯜ ꯑꯗꯨꯕꯨ ꯁꯦꯒꯥꯏꯕ ꯊꯗꯠꯄ ꯑꯃꯗꯤ ꯆꯤꯡꯊꯦꯛꯄ ꯇꯧꯗꯨꯅ ꯍꯥꯠꯀꯗꯧꯔꯤꯕꯅꯤ ꯍꯥꯟꯅꯒ ꯁꯤꯔꯒ ꯂꯩꯔꯝꯂꯤ ꯊꯋꯥꯏꯁꯤꯡ ꯑꯗꯨꯅꯒ ꯂꯩꯔꯝꯂꯦꯟ ꯄꯥꯡꯈ꯭ꯔꯦ ꯑꯗꯨꯅ ꯀꯅꯥꯗ ꯇꯥꯏꯅꯁꯤꯒꯦ ꯍꯥꯏꯗꯨꯅ ꯀꯣꯏꯊꯤ ꯊꯤꯔꯛꯄꯗ
ꯒꯤꯇꯥꯒꯤ ꯃꯃꯥꯒ ꯃꯄꯥꯒ ꯆꯍꯤ ꯂꯣꯡꯒꯥ ꯑꯣꯏꯒꯗꯕ ꯃꯤꯑꯣꯏ ꯑꯅꯤꯗ ꯆꯣꯡꯁꯤꯟꯈꯤꯗꯨꯅ ꯈꯨꯗꯛꯇ ꯃꯤꯑꯣꯏ ꯑꯅꯤꯗꯨꯗ ꯑꯣꯠꯄ ꯅꯩꯕ ꯍꯧꯔꯛꯂꯤ꯫ ꯃꯌꯥꯝ ꯄꯨꯝꯅꯃꯛ ꯑꯗꯣ ꯀꯤꯊꯤ ꯀꯤꯔꯨꯝ ꯇꯧꯅꯒ ꯂꯩꯅꯕꯒ इखंग खंगौदना मखोइगा पुन्ना लेमिनबा नुपा अमगा नुपी अमगा चिंथेरकपा अमदी आइगी कोकसे कायरे हाइदुना कोइलाउ लौरकपा अमदी थबा कायरे ख्वांग तत्ले अदु तौरे हाइदुना फिरिंग चोंगबा अमदी मथेक थेलकपा कया अमा तौरकपदुदा मयामदो किनरदुना मखोइबु फाथनबा होनरी। नुपीसु नुपीगी होनरी नुपासु नुपागी होनरी अदुमना चिंथेरकलबा मतुंगदा नुपीगा नुपागा मखोइ अनिदो फमदुमकदा चिंथेक्तुना सीरी। तौरीबासिदा मयामदो किनबना लोइरी अदुगा मयामना हाइनरई गीतागी ममागा मपागना लाई सानरमगनी सानरीबा लाइसिंग अदुबु चक्थाकपीदबा अमदी मखोइना ngasiगी अहिंग असे सानबीद्रबनिना मखोइना सानरमबा लाइसिंग अदो लाकपो वरिनी अदुगा मखोइ अनि लेरमद्रबनिना मनिंग मखा तौदुना मियोइसिंग से हाटपा ओइरकदोरिबनी अदुना अइखोइ मागी थरोमसे यावबा ngamloroi हाइदुना माहाई लोइनमक चटनाख्री। हौजिक मफम मस्ता लेहौरिबा हाइबाबु गीता अमदी गीतागी मपा अमदी ममागी मरी मता मखोइ खर तमक ngaihौरी। लेकाइगी मिसिंगदी किनबदगी लोइनमक चटनाख्रबनी अदुगा हौजिक सिरिबा नुपा अमदी नुपी अनि अदुसु मथौ मंगम हयेंगी नुमिता पांथोकनी हाइदुना मयाम कप लाउदुना मयुमलोमदा पुनख्रबनी। लेकाइ अदो अमुक तोइबा नुमिदा अददी कपना लाउनबगी खोंजलना पुनिन निल्लबनी। असमना कपना लाउनबगी खोंजलसिंग लंबीदा चटपगी खोंजलसिंग ताबादुदा गुप्ता सना खोगेल अमदी मिहु मखोइ अहुमदो यामना हराउरी। तंजा अदुमकदा मखोइ अहुमना थादोखिबा लाइसिंग अदो मखोइगी मनाक्ता हलकली अदुगा थबक अदो पांथोकलमलबनी अइखोइगे चक्थाक पीरो हाइदुना मखोइगे चक्थाक निरकली। मखोइ अहुमसु हाना थौरांग तौदुना लेरबना मखोइना पामलिबा चक्थाक अदुमक पीरबा मतुंगदा थादोख्री। असुमना नुमिदांग अदुमदी हौख्री मथंगी अयुकनी अयुक अंगनबदुदा गुप्ता सना खोगेल अमदी मिहु अंगप पाव अमा तारी मदुदी ngarang मखोइना कौथोखिबा लाई अहुम अदुना मखोइगी याथंग इंदबिदा मखोइगी अनिंगबा अपामबा तौदुना अरानबा थबक खरदि तौरमले हाइबसे मखोइना खंगले। गीतागी ममागा मपागा सिबदा नतना मखोइगी असिबा हंगबा लाकपा असिबा संगबा लाकपा मियोइ अनिमसु ताइबंग थादोख्रे हाइबसे खंगलकपदा गुप्ता सना अमदी खोगेल अमदी मिहु मखोइदो पाकपना लोइख्री। करीबु थोलगबा हाइदुना मखोइ अहुमना कौथोक्लिबा लाइसिंग अदुदी हाइना तनबा यादबा लाई ओइरमखी। तौगदबा वफम मसिगी मतांगदा कना अमतना खंगलकदबदि लेइतबनी। मतौ असुमना मतम खरा हौख्री अदुबु लेकाइ अदुददी तमनबा मिसिमिना असुम असुम थोकपो हौरकले। गुप्ता सना खोगेल अमदी मिहु मखोइ अहुमनसु मखोइ अहुमना कौथोक्लुरिबा लाई अदुबु लोइसिनबा यामना कना होनखी अदुबु लोइसिनबदी सुंगम ngamdrei। सोमदा गीतासु युम अदुदा मतोमता लेरे मखोइगी मरी मताना मागी मयुमदा लेरुनबगीदमक्ता गीताबु कौबा लाई अदुबु गीताना यादुना युम मसिदा मतोमता लेरबसु लेजगनी हाइदुना सिखांग खांगदुना लेखिबा अमदी मरी मतागी मियोइसिंगना नम हादुना पुरबसु नुमिदांगदा लोना चेलक्तुना युम मसिदा अदुमक लेरमबदगी याररोइ खंगदुना महाग जुम अदुदा मतोमता लेरिबनी। युमथंगनबा लेकाइगी मिसिंगना हाइबदा गीतागी इमुंगदा मुरुम वारी साबगी खोंजल अमुमुक्ति ताइ हाइदुना हाइनरक्लिबनी। अदुना लेकाइ खुलसिदा तौरिबा खुदिमकसे गीतागी ममागा मपागना सिजिनरंबा सानरंबा बुट प्रेत थवाइ मेयरसिंग अदुना तहोल्लकपा सोयदन ओइरमगनी हाइदुना गीतागी ममागा मपागदा यामना साउनरिबनी। मतौ असुमना सही अमरोम हौजिनख्री अदु फावबदा लेकाइ अदुदा मिसिमिना तौबा लेप्ती माइबा फना यामना तानरबसु खरा मखैदि फनी अमु हेता हौरकनी नोंमनिनि हुमनि अमु फरुनी अमु हेता हौरकनी। अदुमा तौदुना सही कया हौख्री ममैथंगदा गीतासु हौजिक्ति लेसाबी मचा फरकले सही 10 मुक सुरकले। मतम अदुदनी गुप्ता सना खोगेल अमदी मिहु मखोइ अहुमना मतम कयादकी लाइसिंग अदुबु नमथनबा ताइननबा तानखिनबा होनरकपदो ममैथंगदा ngamnaba उपाय अमा लाकले। मतम अदुदा लाई अहुम अदुना हाइरकले लेकाइ अस्ता लेरिबा लाइगी ओइबा शक्ति चेलिबी गीता महाक असे अइखोइना यामना पामजरी महाकु हालबदी महाकि थवाइ अदो अइखोइना सिजिनबा यागदौरिबनी।
ꯃꯔꯝ ꯑꯗꯨꯅ ꯒꯤꯇꯥꯕꯨ ꯑꯩꯈꯣꯏꯗ ꯀꯠꯊꯣꯛꯂꯣ ꯑꯗꯨꯝꯅ ꯍꯥꯏꯔꯛꯄꯗ ꯒꯨꯞꯇꯥ ꯁꯅꯥ ꯈꯣꯒꯦꯜ ꯑꯃꯗꯤ ꯃꯤꯍꯨ ꯃꯈꯣꯏ ꯑꯍꯨꯝꯅ ꯀꯝꯗꯧꯅ ꯀꯠꯊꯣꯛꯀꯗꯧꯔꯤꯕꯅꯣ ꯃꯍꯥꯛꯄꯨ ꯐꯥꯔꯒ ꯃꯉꯛ ꯀꯛꯇꯨꯅ ꯍꯜꯂꯛꯎ ꯍꯥꯏꯕ꯭ꯔꯥ ꯍꯥꯏꯗꯨꯅ ꯂꯥꯏ ꯑꯍꯨꯝ ꯑꯗꯨꯗ ꯍꯪꯂꯨꯕꯗ ꯅꯠꯇꯦ ꯑꯗꯨꯃ ꯇꯧꯒꯗꯕ ꯅꯠꯇꯦ ꯃꯍꯥꯛ ꯑꯁꯦ ꯑꯩꯈꯣꯏꯒꯤ ꯍꯦꯛ ꯏꯃꯥꯡꯃꯛꯇꯗ ꯃꯩ ꯊꯥꯗꯨꯅ ꯍꯥꯠꯀꯗꯕꯅꯤ ꯃꯇꯝ ꯑꯗꯨꯗ ꯃꯍꯥꯛꯀꯤ ꯃꯁꯥ ꯑꯁꯤꯅ ꯐꯔꯪ ꯆꯣꯡꯗꯨꯅ ꯁꯤꯕ ꯃꯇꯝꯗ ꯃꯍꯥꯛꯀꯤ ꯊꯋꯥꯏ ꯑꯗꯣ ꯃꯁꯥꯗꯒꯤ ꯆꯣꯡꯊꯣꯔꯛꯀꯅꯤ ꯃꯗꯨꯕꯨ ꯑꯩꯈꯣꯏꯅ ꯐꯥꯔꯒ ꯄꯨꯈꯤꯒꯗꯧꯔꯤꯕꯅꯤ ꯑꯗꯨꯅ ꯃꯌꯥꯝ ꯃꯃꯥꯡꯗ ꯃꯍꯥꯛꯄꯨ ꯃꯩ ꯊꯥꯔꯒ ꯍꯥꯠꯂꯨ ꯋꯥꯐꯝ ꯑꯗꯨ ꯇꯥꯕꯗ ꯃꯈꯣꯏ ꯑꯍꯨꯝꯗꯤ ꯌꯥꯝꯅ ꯄꯥꯈꯠꯂꯤ ꯃꯔꯥꯟ ꯁꯣꯛꯅ ꯂꯩꯇꯕ ꯃꯤ ꯑꯃꯕꯨ ꯇꯨꯃꯤꯟꯅ ꯂꯣꯟꯅ ꯍꯥꯠꯄ ꯅꯠꯇꯕ ꯃꯌꯥꯝ ꯃꯃꯥꯡꯗ ꯃꯩ ꯊꯥꯗꯨꯅ ꯍꯥꯠꯂꯨ ꯍꯥꯏꯕꯁꯤꯗ ꯀꯝꯗꯧꯅ ꯇꯧꯒꯗꯧꯔꯤꯕꯅꯣ ꯍꯥꯏꯗꯨꯅ ꯃꯊꯥ ꯌꯥꯝꯅ ꯁꯥꯔꯤ ꯃꯔꯝ ꯑꯗꯨꯅ ꯃꯈꯣꯏ ꯑꯍꯨꯝꯁꯦ ꯀꯩꯗꯧꯁꯤꯒꯦ ꯍꯥꯏꯗꯨꯅ ꯋꯥ ꯇꯥꯟꯅꯔꯤ ꯃꯃꯩꯊꯪꯗ ꯃꯤꯍꯨꯅ ꯃꯈꯣꯏꯒꯤ ꯑꯣꯏꯕ ꯋꯥꯈꯜ ꯂꯧꯁꯤꯡ ꯑꯃ ꯄꯨꯊꯣꯔꯛꯂꯤ ꯑꯗꯨꯅ ꯒꯤꯇꯥꯁꯦ ꯍꯤꯡꯆꯥꯕꯤꯅꯤ ꯂꯥꯏ ꯁꯥꯟꯅꯕꯤꯅꯤ ꯍꯥꯏꯗꯨꯅ ꯃꯌꯥꯝ ꯃꯃꯥꯡꯗ ꯁꯟꯗꯣꯛꯂꯁꯤ ꯍꯥꯏꯗꯨꯅ ꯋꯥꯔꯦꯞꯅꯈꯤ ꯑꯗꯨꯒ ꯃꯥꯒꯤ ꯃꯌꯨꯝꯗ ꯂꯥꯏꯇꯤꯟ ꯀꯌꯥ ꯊꯥꯖꯤꯟꯗꯨꯅ ꯒꯤꯇꯥꯅ ꯂꯥꯏꯁꯤꯡ ꯑꯗꯨꯕꯨ ꯇꯥꯟꯅꯅꯕ ꯍꯣꯠꯅꯔꯛꯄ ꯑꯃꯗꯤ ꯂꯥꯏꯁꯤꯡ ꯑꯗꯨꯅ ꯌꯦꯅꯈꯥ ꯌꯦꯡꯒꯨꯟꯗ ꯗꯨꯡ ꯆꯦꯟꯕ ꯃꯨꯔꯨꯝ ꯁꯣꯟꯕꯒꯤ ꯈꯣꯟꯖꯦꯜꯁꯤꯡ ꯑꯗꯨ ꯇꯥꯔꯨꯕꯗ ꯒꯤꯇꯥꯅ ꯁꯥꯟꯅꯕꯣꯏ ꯅꯤꯡꯍꯟꯁꯤ ꯑꯗꯨꯒ ꯃꯍꯥꯛꯄꯨ ꯂꯥꯏ ꯁꯥꯟꯅꯕꯤꯅꯤ ꯍꯥꯏꯗꯨꯅ ꯍꯥꯠꯇꯣꯛꯈ꯭ꯔꯁꯤ ꯍꯥꯏꯗꯨꯅ ꯋꯥꯔꯦꯞꯅꯔꯤ ꯃꯈꯣꯏ ꯑꯍꯨꯝꯅ ꯉꯥꯡꯅ ꯁꯛꯅꯔꯤꯕ ꯈꯨꯗꯤꯡꯃꯛ ꯑꯗꯨꯕꯨ ꯒꯤꯇꯥꯕꯨ ꯌꯥꯝꯅ ꯅꯨꯡꯁꯤꯖꯕ ꯅꯨꯄꯥ ꯑꯃꯈꯛꯅꯗꯤ ꯂꯣꯏꯅꯃꯛ ꯇꯥꯍꯧꯔꯤꯕꯅꯤ ꯍꯥꯏꯔꯤꯕ ꯃꯤꯁꯛ ꯑꯁꯤꯗꯤ ꯆꯍꯤ 43 ꯁꯨꯔꯕꯅꯤ ꯒꯤꯇꯥꯒꯤ ꯃꯄꯥꯅ ꯂꯥꯌꯦꯡꯕꯤꯈꯤꯕ ꯑꯅꯥꯕ ꯑꯃꯅꯤ ꯃꯔꯝ ꯑꯗꯨꯅ ꯃꯍꯥꯛꯅꯁꯨ ꯒꯤꯇꯥꯒꯤ ꯏꯃꯨꯡ ꯃꯅꯨꯡꯕꯨ ꯌꯦꯡꯁꯤꯟꯗꯨꯅ ꯅꯥꯀꯣꯏꯅꯅ ꯑꯗꯨꯃꯛ ꯂꯥꯛꯂꯤꯕꯅꯤ ꯑꯗꯨꯒ ꯒꯤꯇꯥꯅ ꯌꯨꯝ ꯑꯗꯨꯗ ꯂꯩꯖꯩ ꯍꯥꯏꯕꯒꯤ ꯋꯥꯅꯤ ꯌꯨꯝ ꯑꯗꯨꯒꯤ ꯑꯀꯣꯏꯕꯗ ꯀꯣꯏꯆꯠ ꯆꯠꯇꯨꯅ ꯒꯤꯇꯥꯕꯨ ꯁꯦꯟꯅꯔꯛꯈꯤꯕ ꯃꯤꯑꯣꯏꯅꯤ ꯃꯍꯥꯛꯅ ꯒꯤꯇꯥꯕꯨ ꯆꯥꯎꯕ ꯃꯄꯨꯡ ꯃꯔꯩ ꯐꯥꯔꯛꯄ ꯉꯥꯏꯗꯨꯅ ꯂꯩꯔꯤꯕꯅꯤ ꯑꯁꯨꯝꯅ ꯒꯤꯇꯥꯕꯨ ꯃꯥꯡꯍꯟ ꯇꯥꯛꯍꯟꯅꯅꯕ ꯁꯤꯜꯂꯤꯕ ꯊꯧꯔꯥꯡ ꯄꯨꯝꯅꯃꯛ ꯑꯁꯦ ꯃꯤꯉꯣꯟꯗ ꯍꯥꯏꯗꯣꯛꯂꯨꯔꯕꯗꯤ ꯑꯉꯥꯎꯕ ꯇꯥꯔꯅꯤ ꯑꯗꯨꯒꯤꯁꯨ ꯃꯊꯛꯇ ꯃꯈꯣꯏ ꯑꯍꯨꯝꯅ ꯃꯉꯣꯟꯗ ꯑꯃꯨꯛꯁꯨ ꯍꯥꯠꯅꯅꯕ ꯃꯥꯕꯨ ꯑꯋꯥꯕ ꯇꯥꯅꯅꯕ ꯁꯤꯜꯂꯛꯀꯅꯤ ꯍꯥꯏꯕꯗꯣ ꯈꯜꯂꯨꯕꯗꯒꯤ ꯃꯍꯥꯛ ꯒꯤꯇꯥꯕꯨ ꯀꯝꯗꯧꯅ ꯀꯟꯁꯤꯒꯦ ꯍꯥꯏꯗꯨꯅ ꯋꯥꯈꯜ ꯈꯜꯂꯒ ꯂꯩꯔꯤꯕꯅꯤ ꯑꯁꯨꯝꯅ ꯈꯟꯅ ꯒꯨꯞꯇꯥ ꯁꯅꯥ ꯈꯣꯒꯦꯜ ꯑꯃꯗꯤ ꯃꯤꯍꯨ ꯃꯈꯣꯏ ꯑꯍꯨꯝꯅ ꯍꯥꯏꯅꯈꯤꯕꯒꯤ ꯃꯇꯨꯡ ꯏꯟꯅ ꯊꯕꯛꯁꯤꯡ ꯑꯗꯣ ꯄꯥꯏꯈꯠꯂꯛꯄꯅ ꯍꯧꯖꯤꯛꯇꯤ ꯂꯩꯀꯥꯏ ꯈꯨꯜ ꯃꯤꯌꯥꯝꯅ ꯒꯤꯇꯥꯁꯦ ꯂꯥꯏ ꯁꯥꯟꯅꯕꯤꯅꯤ ꯍꯥꯏꯗꯨꯅ ꯁꯟꯗꯣꯛꯄ ꯍꯧꯔꯛꯂꯤ ꯍꯥꯏꯕꯒ ꯇꯧꯕꯒ ꯈꯨꯜ ꯃꯤꯌꯥꯝꯅ ꯅꯣꯡꯃ ꯂꯨꯝꯂꯒ ꯌꯦꯡꯕꯗ ꯒꯤꯇꯥꯅ ꯁꯨꯃꯥꯡꯒ ꯊꯣꯔꯛꯂꯒ ꯃꯥꯒꯤ ꯌꯨꯝꯒꯤ ꯑꯀꯣꯏꯕꯗ ꯇꯨꯡ ꯇꯧꯔꯤꯕ ꯃꯌꯥꯝ ꯑꯁꯦ ꯀꯅꯥꯅꯣꯅꯦ ꯍꯥꯏꯗꯨꯅ ꯌꯦꯡꯕ ꯊꯣꯛꯂꯛꯈꯤ ꯃꯩ ꯄꯥꯏꯗꯨꯅ ꯑꯗꯨꯃ ꯊꯣꯛꯂꯛꯄꯗ ꯃꯌꯥꯝꯁꯤꯡ ꯑꯗꯨꯗ ꯒꯨꯞꯇꯥ ꯁꯅꯥ ꯈꯣꯒꯦꯜ ꯑꯃꯗꯤ ꯃꯤꯍꯨꯅ ꯌꯦꯡꯉꯨ ꯇꯨ ꯑꯩꯈꯣꯏꯅ ꯍꯥꯏꯕꯗꯣ ꯃꯥ ꯍꯧꯖꯤꯛ ꯂꯥꯏ ꯁꯥꯟꯅꯕ ꯊꯣꯛꯂꯛꯂꯦ ꯌꯦꯡꯉꯨ ꯇꯨ ꯍꯥꯏꯗꯨꯅ ꯍꯥꯏꯖꯤꯟꯕꯗꯒꯤ ꯃꯌꯥꯝ ꯆꯪꯗꯨꯅ ꯒꯤꯇꯥꯕꯨ ꯍꯤꯡꯆꯥꯕꯤꯅꯤ ꯍꯥꯏꯗꯨꯅ ꯐꯥꯈꯤ ꯑꯁꯨꯝꯅ ꯍꯤꯡꯆꯥꯕꯤꯅꯤ ꯍꯥꯏꯗꯨꯅ ꯐꯥꯔꯕ ꯃꯇꯨꯡꯗ ꯀꯔꯤ ꯆꯩꯔꯥꯛ ꯄꯤꯁꯤꯒꯦ ꯍꯥꯏꯗꯨꯅ ꯍꯪꯂꯛꯄꯗ ꯃꯈꯣꯏ ꯑꯍꯨꯝ ꯍꯥꯏꯕꯗꯤ ꯒꯨꯞꯇꯥ ꯁꯅꯥ ꯈꯣꯒꯦꯜ ꯑꯃꯗꯤ ꯃꯤꯍꯨ ꯃꯈꯣꯏ ꯑꯍꯨꯝꯅ ꯒꯤꯇꯥꯕꯨ ꯆꯥꯎꯔꯕ ꯌꯨꯝꯕꯤ ꯑꯃ ꯌꯨꯡꯂꯒ ꯃꯗꯨꯗ ꯄꯨꯟꯁꯤꯜꯂꯒ ꯃꯩ ꯊꯥꯗꯨꯅ ꯍꯥꯠꯁꯤ ꯍꯤꯡꯆꯥꯕꯤꯗꯤ ꯃꯩ ꯊꯥꯔꯒ ꯍꯥꯠꯂꯕ ꯈꯛꯇꯗ ꯃꯥꯒꯤ ꯄꯥꯏꯖꯦꯠ ꯑꯁꯦ ꯀꯣꯛꯀꯗꯕꯅꯤ ꯍꯥꯏꯗꯨꯅ ꯃꯌꯥꯝꯅ ꯍꯥꯏꯅꯔꯛꯈꯤ ꯋꯥꯐꯝ ꯑꯗꯨ ꯇꯥꯔꯕꯗ ꯃꯌꯥꯝꯅꯁꯨ ꯌꯥꯗꯨꯅ ꯂꯩꯀꯥꯏ ꯈꯨꯜ ꯑꯁꯤꯗ ꯃꯤꯁꯤ ꯃꯤꯅꯥ ꯅꯪꯍꯜꯂꯤꯕ ꯑꯋꯥ ꯑꯅꯥ ꯇꯥꯍꯜꯂꯤꯕꯁꯦ ꯒꯤꯇꯥ ꯑꯃꯗꯤ ꯃꯍꯥꯛꯀꯤ ꯏꯃꯨꯡ ꯃꯅꯨꯡꯅꯤ ꯃꯔꯝ ꯑꯗꯨꯅ ꯃꯍꯥꯛꯄꯨ ꯃꯩ ꯊꯥꯔꯒ ꯍꯥꯠꯀꯗꯕꯅꯤ ꯍꯥꯏꯗꯨꯅ ꯃꯌꯥꯝꯅ ꯃꯍꯥꯛꯄꯨ ꯄꯨꯟꯁꯤꯟꯕꯤꯔꯤ ꯑꯗꯨꯒ ꯃꯁꯥꯗ ꯊꯥꯎ ꯍꯩꯖꯤꯟꯗꯨꯅ ꯃꯩ ꯊꯥꯅꯕ ꯊꯧꯔꯥꯡ ꯇꯧꯔꯛꯈꯤ ꯇꯧꯔꯤꯕ ꯄꯨꯝꯅꯃꯛ ꯑꯁꯦ ꯒꯤꯇꯥꯕꯨ ꯅꯨꯡꯁꯤꯖꯕ ꯃꯤꯑꯣꯏ ꯑꯗꯨꯅꯗꯤ ꯎꯔꯤꯕꯅꯤ ꯑꯗꯨꯅ ꯀꯔꯝ ꯇꯧꯔꯒ ꯀꯟꯁꯤꯒꯦ ꯍꯥꯏꯗꯨꯅ ꯃꯍꯥꯛ ꯊꯧꯔꯥꯡ ꯀꯌꯥ ꯄꯥꯏꯈꯠꯂꯛꯂꯤ ꯃꯗꯨꯒꯤ ꯃꯇꯨꯡ ꯃꯍꯥꯛꯅ ꯀꯩꯗꯧꯁꯤꯒꯦ ꯍꯥꯏꯗꯨꯅ ꯋꯥꯈꯜ ꯈꯟꯕ ꯌꯥꯕ ꯈꯜꯂꯕ ꯃꯇꯨꯡ ꯂꯩꯕꯥꯛ ꯑꯗꯨꯗ ꯂꯩꯔꯤꯕ ꯈ꯭ꯋꯥꯏꯗꯒꯤ ꯍꯦꯟꯅ ꯁꯥꯊꯤꯕ ꯃꯤꯑꯣꯏꯁꯤꯡ ꯑꯗꯨꯒꯤ ꯃꯌꯨꯝꯗ ꯃꯍꯥꯛꯅ ꯆꯠꯂꯤ ꯑꯗꯨꯒ ꯃꯤꯑꯣꯏꯁꯤꯡ ꯑꯗꯨꯗ ꯃꯍꯥꯛꯅ ꯅꯨꯡ ꯂꯪꯁꯟꯕ ꯑꯃꯗꯤ ꯃꯈꯣꯏꯒꯤ ꯃꯥꯟꯖꯥꯡ ꯀꯌꯥ ꯃꯩ ꯊꯥꯗꯣꯛꯂꯨꯔꯤ ꯃꯗꯨꯗꯒꯤꯗꯤ ꯒꯤꯇꯥꯕꯨ ꯅꯨꯡꯁꯤꯖꯔꯤꯕ ꯃꯤꯑꯣꯏ ꯑꯗꯨꯒꯤ ꯃꯊꯛꯇ ꯍꯥꯠꯅꯕ ꯃꯌꯥꯝ ꯆꯪꯗꯨꯅ ꯇꯥꯟꯅꯔꯛꯈꯤ ꯃꯇꯝ ꯑꯗꯨꯗ ꯁꯣꯝꯗꯅ ꯀꯝꯗꯧꯔꯤ ꯒꯤꯇꯥꯕꯨ ꯃꯌꯥꯝ ꯆꯪꯗꯨꯅ ꯃꯩ ꯊꯥꯅꯕ ꯃꯩ ꯆꯨꯕ ꯍꯧꯔꯛꯂꯕꯅꯤ ꯃꯩ ꯑꯗꯨꯅ ꯕꯔꯪ ꯆꯥꯛꯂꯛꯄ ꯍꯧꯔꯛꯄ ꯃꯇꯝ ꯑꯗꯨꯋꯥꯏ ꯑꯗꯨꯗ ꯒꯤꯇꯥꯕꯨ ꯅꯨꯡꯁꯤꯖꯔꯤꯕ ꯃꯤꯑꯣꯏ ꯑꯗꯨꯁꯨ ꯃꯐꯝ ꯑꯗꯣꯝꯗ ꯆꯦꯟꯁꯤꯜꯂꯛꯂꯤ ꯃꯇꯝ ꯑꯗꯨꯗ ꯃꯤꯑꯣꯏ ꯑꯗꯨꯕꯨ ꯍꯥꯠꯀꯅꯤ ꯍꯥꯏꯗꯨꯅ ꯇꯥꯟꯅꯔꯛꯂꯤꯕ ꯃꯤꯑꯣꯏꯁꯤꯡ ꯑꯗꯨꯅ ꯂꯥꯎ ꯈꯣꯡꯗꯨꯅ ꯌꯣꯝꯁꯤꯜꯂꯛꯄ ꯑꯗꯨꯗ ꯒꯤꯇꯥꯕꯨ ꯃꯩ ꯊꯥꯔꯝꯂꯤꯕ ꯃꯌꯥꯝꯁꯤꯡ ꯑꯗꯨꯅ ꯈꯜꯂꯤꯕꯅ ꯃꯈꯣꯏꯅ ꯇꯧꯔꯤꯕ ꯊꯕꯛ ꯑꯁꯦ ꯃꯌꯥꯝꯅ ꯈꯪꯂꯛꯄꯗꯒꯤ ꯃꯈꯣꯏꯕꯨ ꯍꯥꯠꯅꯅꯕ ꯑꯣꯝꯁꯤꯜꯂꯛꯂꯤꯕꯅꯤ ꯍꯥꯏꯗꯨꯅ ꯀꯤꯗꯨꯅ ꯃꯐꯝ ꯑꯗꯨ ꯊꯥꯗꯣꯛꯇꯨꯅ ꯀꯥꯏꯗꯨꯅ ꯆꯦꯟꯅꯔꯛꯂꯤ ꯇꯥꯟꯖꯥ ꯑꯗꯨꯒꯤ ꯈꯨꯗꯣꯡꯆꯥꯕ ꯂꯧꯔꯒ ꯒꯤꯇꯥꯕꯨ ꯄꯨꯜꯂꯤꯕꯁꯤꯡ ꯑꯗꯨꯗꯒꯤ ꯅꯥꯟꯊꯣꯛꯅꯕ ꯏꯁꯤꯡ ꯍꯩꯖꯤꯟꯗꯨꯅ ꯃꯍꯥꯛꯄꯨ ꯅꯨꯡꯁꯤꯖꯕ ꯃꯤꯑꯣꯏ ꯑꯗꯨꯅ ꯀꯟꯕꯤꯔꯤ ꯑꯗꯨꯝꯅ ꯒꯤꯇꯥꯕꯨ ꯅꯥꯟꯊꯣꯛꯇꯨꯅ ꯆꯦꯟꯍꯟꯈ꯭ꯔꯕ ꯃꯇꯨꯡꯗ ꯒꯤꯇꯥꯕꯨ ꯀꯟꯕꯤꯔꯤꯕ ꯅꯨꯄꯥ ꯑꯗꯨꯕꯨ ꯍꯥꯠꯀꯗꯕꯒꯤ ꯇꯥꯟꯅꯔꯛꯂꯤꯕ ꯃꯤꯑꯣꯏꯁꯤꯡ ꯑꯗꯨꯅ
ꯀꯥꯞꯂꯛꯄ ꯇꯦꯜ ꯑꯃꯗ ꯒꯤꯇꯥꯕꯨ ꯅꯨꯡꯁꯤꯖꯔꯤꯕ ꯃꯤꯑꯣꯏ ꯑꯗꯣ ꯄꯥꯜꯂꯦ ꯃꯁꯤꯗꯒꯤꯗꯤ ꯃꯌꯥꯝ ꯆꯪꯗꯨꯅ ꯍꯥꯏꯕꯗꯤ ꯒꯤꯇꯥꯒꯤ ꯅꯨꯡꯁꯤꯖꯔꯤꯕ ꯒꯤꯇꯥꯕꯨ ꯄꯥꯝꯖꯔꯤꯕ ꯃꯤꯑꯣꯏ ꯑꯗꯨꯅ ꯈꯟꯅꯕ ꯍꯧꯔꯨꯕ ꯃꯤꯑꯣꯏ ꯑꯗꯨꯕꯨ ꯃꯈꯣꯏ ꯃꯌꯥꯝꯅ ꯋꯥꯝꯁꯤꯜꯂꯛꯇꯨꯅ ꯐꯥꯔꯕ ꯃꯇꯨꯡ ꯒꯤꯇꯥꯕꯨ ꯄꯨꯟꯗꯨꯅ ꯃꯩ ꯊꯥꯅꯕ ꯍꯣꯠꯅꯔꯝꯕ ꯎꯁꯨꯞ ꯑꯗꯨꯗ ꯄꯨꯟꯁꯤꯜꯂꯤ ꯑꯗꯨꯒ ꯒꯤꯇꯥꯕꯨ ꯅꯨꯡꯁꯤꯖꯕ ꯃꯤꯑꯣꯏ ꯑꯗꯨ ꯑꯣꯏꯅ ꯃꯩ ꯊꯥꯈꯤ ꯑꯗꯨꯒ ꯂꯩꯀꯥꯏ ꯈꯨꯜ ꯑꯗꯨꯒꯤ ꯃꯤ ꯈꯪꯅꯔꯛꯄ ꯇꯥꯔꯦ ꯍꯥꯏꯗꯨꯅ ꯃꯈꯣꯏꯅ ꯑꯃꯨꯛ ꯆꯠꯈ꯭ꯔꯦ ꯃꯈꯣꯏꯁꯤꯡ ꯆꯠꯈ꯭ꯔꯕ ꯃꯇꯨꯡꯗ ꯍꯥꯏꯕꯗꯤ ꯒꯤꯇꯥꯒꯤ ꯂꯩꯀꯥꯏꯒꯤ ꯃꯤꯑꯣꯏꯁꯤꯡ ꯃꯈꯣꯏꯒꯤ ꯈꯨꯜ ꯑꯗꯨꯒꯤ ꯃꯤꯑꯣꯏꯁꯤꯡ ꯑꯃꯨꯛ ꯆꯪꯁꯤꯜꯂꯛꯂꯤ ꯃꯈꯣꯏꯅ ꯈꯜꯂꯤꯕꯅ ꯍꯧꯖꯤꯛ ꯃꯩꯅ ꯉꯔꯪ ꯉꯔꯪ ꯆꯥꯛꯂꯤꯕꯁꯦ ꯒꯤꯇꯥꯅꯤ ꯍꯥꯏꯗꯨꯅ ꯈꯜꯂꯤꯕꯅꯤ ꯇꯧꯒꯗꯕꯗꯤ ꯆꯥꯛꯂꯤꯕꯗꯨꯗꯤ ꯒꯤꯇꯥ ꯅꯠꯇꯦ ꯒꯤꯇꯥꯕꯨ ꯊꯃꯣꯏꯁꯤꯡꯅ ꯅꯨꯡꯁꯤꯖꯕ ꯃꯥꯕꯨ ꯀꯟꯅꯅꯕ ꯍꯣꯠꯅꯈꯤꯕ ꯃꯤꯑꯣꯏ ꯑꯗꯨꯅꯤ ꯃꯍꯥꯛꯅ ꯒꯤꯇꯥꯕꯨ ꯀꯟꯅꯅꯕꯒꯤꯗꯃꯛꯇ ꯃꯐꯝ ꯑꯗꯨꯗ ꯀꯝꯗꯧꯅ ꯏꯔꯥꯡ ꯁꯥꯒꯠꯀꯗꯒꯦ ꯍꯥꯏꯗꯨꯅ ꯈꯜꯂꯛꯄꯗꯒꯤ ꯊꯪꯅꯕ ꯈꯨꯜꯗ ꯂꯩꯔꯤꯕ ꯑꯀꯜ ꯑꯊꯧꯁꯤꯡ ꯑꯗꯨꯒꯤ ꯌꯨꯝ ꯃꯀꯩ ꯑꯃꯗꯤ ꯂꯟ ꯊꯨꯝꯁꯤꯡ ꯃꯩ ꯊꯥꯗꯣꯛꯇꯨꯅ ꯈꯟꯅꯕ ꯍꯧꯔꯨꯕꯗꯒꯤ ꯃꯍꯥꯛꯄꯨ ꯍꯥꯠꯅꯅꯕ ꯇꯥꯟꯅꯍꯜꯂꯕ ꯃꯇꯨꯡꯗ ꯂꯩꯀꯥꯏ ꯈꯨꯜ ꯑꯗꯨꯗ ꯆꯔꯥꯡꯅꯕ ꯏꯔꯥꯡ ꯑꯃ ꯊꯣꯛꯍꯜꯂꯒ ꯃꯗꯨꯕꯨ ꯅꯝꯊꯅꯕ ꯏꯔꯥꯡ ꯑꯗꯨꯒꯤ ꯈꯨꯗꯣꯡꯆꯥꯕ ꯂꯧꯔꯒ ꯒꯤꯇꯥꯕꯨ ꯊꯥꯗꯣꯛꯈꯤꯕꯅꯤ ꯑꯗꯨꯒ ꯃꯍꯥꯛꯁꯨ ꯆꯦꯟꯕ ꯅꯪꯍꯧꯗ꯭ꯔꯤꯉꯩꯗ ꯃꯍꯥꯛꯅ ꯎꯁꯤꯟ ꯇꯧꯈꯤꯕꯅꯤ ꯃꯇꯧ ꯑꯁꯨꯝꯅ ꯒꯤꯇꯥꯕꯨꯗꯤ ꯍꯤꯡꯍꯧꯔꯒ ꯃꯍꯥꯛꯀꯤ ꯃꯥꯅ ꯅꯨꯡꯁꯤꯖꯕ ꯍꯥꯏꯕꯗꯤ ꯒꯤꯇꯥꯕꯨ ꯅꯨꯡꯁꯤꯖꯕ ꯃꯤꯑꯣꯏ ꯑꯗꯨꯕꯨꯅ ꯁꯤꯍꯧꯈꯤꯕꯅꯤ ꯃꯗꯨꯒꯤ ꯃꯇꯨꯡ ꯒꯤꯇꯥꯗꯤ ꯌꯥꯝꯅ ꯍꯩꯊꯣꯏ ꯁꯤꯡꯊꯣꯏꯔꯕ ꯃꯍꯩ ꯀꯌꯥ ꯐꯪꯈꯤꯕꯅ ꯃꯔꯝ ꯑꯣꯏꯔꯒ ꯉꯁꯤ ꯐꯥꯎꯕ ꯍꯤꯡꯗꯨꯅ ꯂꯥꯛꯂꯤꯕꯅꯤ ꯒꯤꯇꯥꯗꯣ ꯅꯣꯡꯃ ꯅꯣꯡꯃꯒꯤ ꯂꯩꯁꯥꯕꯤ ꯐꯥꯔꯛꯇꯨꯅ ꯍꯧꯖꯤꯛꯇꯤ ꯂꯩꯁꯥꯕꯤ ꯃꯄꯨꯡ ꯐꯥꯔꯗꯨꯅ ꯍꯧꯖꯤꯛ ꯒꯤꯇꯥꯒꯤ ꯃꯃꯥ ꯃꯄꯥꯕꯨ ꯍꯥꯠꯈꯤꯕ ꯑꯃꯗꯤ ꯒꯤꯇꯥꯕꯨ ꯄꯨꯟꯁꯤ ꯃꯥꯡꯍꯟꯅꯕ ꯍꯣꯠꯅꯈꯤꯕ ꯑꯗꯨꯒ ꯒꯤꯇꯥꯕꯨ ꯊꯃꯣꯏꯁꯤꯡꯅ ꯅꯨꯡꯁꯤꯖꯔꯤꯕ ꯃꯤꯁꯛ ꯑꯗꯨꯕꯨ ꯃꯥꯡꯍꯟ ꯇꯥꯛꯍꯟꯈꯤꯕ ꯒꯨꯞꯇꯥ ꯁꯅꯥ ꯈꯣꯒꯦꯜ ꯑꯃꯗꯤ ꯃꯤꯍꯨ ꯍꯧꯖꯤꯛꯁꯨ ꯃꯈꯣꯏꯒꯤ ꯃꯍꯩꯅ ꯈꯣꯏꯗꯋꯥ ꯁꯥꯟꯅꯗꯨꯅ ꯍꯤꯡꯗꯨꯅ ꯂꯩꯔꯤ ꯃꯈꯣꯏ ꯑꯍꯨꯝꯕꯨ ꯃꯇꯧ ꯀꯔꯝꯅ ꯍꯥꯠꯁꯤꯒꯦ ꯍꯥꯏꯗꯨꯅ ꯈꯟꯗꯨꯅꯇ ꯂꯥꯛꯂꯤꯕꯅꯤ ꯃꯈꯣꯏ ꯑꯍꯨꯝꯒꯤ ꯂꯩꯐꯝ ꯑꯃꯗꯤ ꯃꯃꯤꯡ ꯃꯊꯥ ꯂꯣꯏꯅꯃꯛ ꯈꯪꯂꯕꯁꯨ ꯒꯤꯇꯥꯅ ꯃꯈꯣꯏ ꯑꯍꯨꯝꯕꯨ ꯄꯥꯟꯅꯕꯗꯤ ꯉꯝꯗꯕꯅꯤꯅ ꯃꯤꯑꯣꯏ ꯑꯃꯒꯤ ꯃꯇꯦꯡ ꯑꯗꯨꯃꯛ ꯉꯥꯏꯔꯛꯂꯤꯕꯅꯤ ꯃꯗꯣ ꯑꯇꯩ ꯀꯅꯥꯁꯨ ꯅꯠꯇꯦ ꯍꯟꯗꯛꯀꯤ ꯃꯄꯣꯛꯇ ꯈꯝꯕ ꯑꯣꯏꯅ ꯄꯣꯛꯂꯛꯂꯤꯕ ꯅꯤꯄꯥ ꯑꯁꯤꯕꯨꯅꯤ ꯑꯗꯨꯝꯅ ꯉꯁꯥꯏꯗꯒꯤ ꯋꯥꯔꯤ ꯂꯤꯔꯛꯂꯤꯕꯁꯤꯡ ꯑꯗꯨ ꯇꯥꯕꯗ ꯈꯝꯕꯗꯤ ꯄꯨꯡꯉ ꯉꯛꯈ꯭ꯔꯤ ꯉꯍꯥꯟꯃꯨꯛꯀꯤ ꯃꯄꯣꯛꯇ ꯃꯍꯥꯛꯅ ꯒꯤꯇꯥꯒ ꯊꯦꯡꯅꯩ ꯍꯥꯏꯕꯁꯤꯗ ꯃꯇꯝ ꯑꯗꯨꯗ ꯈꯝꯕꯅ ꯑꯗꯨ ꯑꯣꯏꯔꯕꯗꯤ ꯅꯍꯥꯛ ꯑꯩꯉꯣꯟꯗꯒꯤ ꯍꯜꯂꯦꯅꯦ ꯑꯗꯨꯝꯅ ꯍꯥꯏꯔꯛꯄꯗ ꯒꯤꯇꯥꯅ ꯍꯣꯏ ꯍꯜꯂꯦ ꯑꯗꯨꯕꯨ ꯀꯩꯗꯧꯏ ꯍꯥꯏꯕꯅꯣ ꯑꯗꯨꯝꯅ ꯍꯥꯏꯔꯛꯄꯗ ꯈꯝꯕꯅ ꯑꯩꯉꯣꯟꯗꯒꯤ ꯍꯟꯕ ꯃꯤꯗꯤ ꯑꯩꯅ ꯏꯃꯥ ꯀꯧꯒꯗꯕꯅꯤ ꯑꯗꯨꯒꯤꯁꯨ ꯃꯊꯛꯇ ꯅꯍꯥꯛ ꯍꯩꯊꯣꯏ ꯁꯤꯡꯊꯣꯏꯔꯕ ꯃꯥꯏꯕꯤ ꯑꯃꯅꯤ ꯅꯍꯥꯛꯅ ꯍꯧꯖꯤꯛ ꯐꯥꯎꯕ ꯅꯍꯥ ꯑꯣꯏꯗꯨꯅ ꯑꯣꯃꯣꯔ ꯑꯣꯏꯕ ꯃꯤꯁꯛ ꯑꯃꯒꯨꯝꯅ ꯍꯤꯡꯗꯨꯅ ꯂꯩꯔꯤꯕꯁꯦ ꯅꯍꯥꯛꯀꯤ ꯃꯍꯩ ꯑꯗꯨꯅꯅꯤ ꯑꯩꯕꯨ ꯀꯩꯗꯧ ꯍꯥꯏꯕꯅꯣ ꯑꯗꯨꯛ ꯌꯥꯝꯅ ꯃꯍꯩ ꯍꯩꯔꯕ ꯅꯍꯥꯛꯅ ꯃꯈꯣꯏ ꯑꯍꯨꯝꯕꯨ ꯃꯥꯏꯊꯤꯕ ꯄꯤꯕ ꯉꯝꯗ꯭ꯔꯤꯕ ꯀꯔꯤꯒꯤꯅꯣ ꯃꯇꯝ ꯑꯗꯨꯗ ꯒꯤꯇꯥꯅ ꯃꯈꯣꯏ ꯑꯍꯨꯝꯒꯤ ꯃꯁꯥꯗ ꯈꯣꯏꯗꯋꯥ ꯁꯥꯟꯅꯗꯨꯅ ꯀꯔꯤꯒꯨꯝꯕ ꯂꯥꯏꯇꯤꯟ ꯑꯃꯠꯇ ꯆꯪꯕ ꯉꯝꯗꯅꯕ ꯂꯩꯋꯥ ꯇꯤꯟꯋꯥ ꯆꯪꯕ ꯉꯝꯗꯅꯕ ꯈꯨꯠꯁꯨ ꯈꯨꯠꯂꯥꯏ ꯑꯃꯠꯇ ꯆꯪꯕ ꯉꯝꯗꯅꯕ ꯁꯥꯟꯅꯔꯒ ꯂꯩꯈ꯭ꯔꯦ ꯃꯈꯣꯏꯒꯤ ꯃꯁꯥꯗ ꯂꯩꯔꯤꯕ ꯈꯣꯏꯗꯋꯥꯁꯦ ꯁꯠꯂꯕ ꯑꯗꯨꯒꯤꯁꯨ ꯃꯊꯛꯇ ꯃꯈꯣꯏꯅ ꯁꯤꯖꯤꯟꯅꯔꯤꯕ ꯈꯨꯠꯂꯥꯏ ꯑꯁꯦ ꯂꯧꯊꯣꯛꯈꯤꯕ ꯇꯥꯔꯒꯗꯤ ꯑꯩꯅ ꯃꯈꯣꯏꯕꯨ ꯏꯂꯥꯏ ꯂꯥꯏꯅ ꯃꯥꯏꯊꯤꯕ ꯄꯤꯕ ꯉꯝꯒꯗꯧꯔꯤꯕꯅꯤ ꯑꯗꯨꯕꯨ ꯑꯩꯅ ꯑꯇꯣꯞꯄ ꯃꯤꯑꯣꯏ ꯀꯌꯥ ꯃꯈꯣꯏꯒꯤ ꯃꯐꯝꯗ ꯊꯥꯖꯤꯜꯂꯨꯔꯦ ꯑꯗꯨꯕꯨ ꯀꯔꯤꯁꯨ ꯀꯥꯟꯅꯕ ꯐꯪꯗ꯭ꯔꯦ ꯑꯩꯅ ꯂꯥꯏ ꯀꯌꯥ ꯅꯤꯡꯖꯗꯨꯅ ꯃꯇꯝ ꯑꯁꯨꯛ ꯀꯨꯏꯕꯁꯦ ꯊꯧꯅꯤꯗꯨꯅ ꯀꯩꯗꯧꯁꯤꯒꯦ ꯍꯥꯏꯗꯨꯅ ꯅꯤꯖꯔꯨꯕ ꯃꯇꯝꯗꯗꯤ ꯃꯃꯩꯊꯪꯗ ꯃꯃꯥꯡ ꯃꯄꯣꯛꯇ ꯑꯩꯕꯨ ꯀꯟꯕꯤꯈꯤꯕ ꯃꯤꯑꯣꯏ ꯑꯗꯣ ꯑꯃꯨꯛ ꯍꯟꯅ ꯇꯥꯏꯕꯪꯄꯥꯜ ꯑꯁꯤꯗ ꯄꯣꯛꯂꯛꯀꯅꯤ ꯃꯍꯥꯛ ꯅꯠꯇ꯭ꯔꯕꯗꯤ ꯅꯪꯅ ꯄꯥꯝꯖꯔꯤꯕꯗꯣ ꯐꯪꯂꯣꯏ ꯍꯥꯏꯔꯛꯄꯗꯒꯤ ꯅꯍꯥꯛ ꯑꯁꯦ ꯃꯐꯝ ꯀꯗꯥꯏꯗ ꯄꯣꯛꯈ꯭ꯔꯕꯒꯦ ꯍꯥꯏꯗꯨꯅ ꯀꯣꯏꯊꯤ ꯊꯤꯔꯛꯂꯤꯕꯅꯤ ꯃꯃꯩꯊꯪꯗ ꯈꯨꯜ ꯑꯁꯤꯗ ꯄꯣꯛꯈ꯭ꯔꯦ ꯍꯥꯏꯕ ꯈꯪꯕꯗꯒꯤ ꯅꯍꯥꯛꯄꯨ ꯊꯦꯡꯅꯅꯕꯒꯤꯗꯃꯛꯇ ꯑꯩ ꯑꯁꯦ ꯈꯨꯜ ꯑꯁꯤꯗ ꯂꯥꯛꯂꯤꯕꯅꯤ ꯋꯥꯐꯝ ꯄꯨꯝꯅꯃꯛ ꯇꯥꯔꯕꯗ ꯈꯝꯕꯅ ꯑꯗꯨ ꯑꯣꯏꯔꯕꯗꯤ ꯀꯩꯗꯧꯁꯤ ꯍꯥꯏꯕꯅꯣ ꯑꯩꯕꯨ ꯀꯩꯗꯧꯖꯧ ꯍꯥꯏꯕꯅꯣ ꯍꯥꯏꯗꯨꯅ ꯍꯪꯂꯨꯕꯗꯨꯗ ꯒꯤꯇꯥꯅ ꯍꯧꯖꯤꯛ ꯒꯨꯞꯇꯥ ꯁꯅꯥ ꯈꯣꯒꯦꯜ ꯑꯃꯗꯤ ꯃꯤꯍꯨ ꯃꯈꯣꯏꯒꯤ ꯃꯅꯥꯛꯇ ꯅꯍꯥꯛ ꯆꯠꯂꯨ ꯑꯗꯨꯒ ꯍꯩꯊꯣꯏ ꯁꯤꯡꯊꯣꯏꯔꯕ ꯃꯥꯏꯕ ꯑꯍꯨꯝ ꯑꯗꯨꯒꯤ ꯃꯅꯥꯛꯇ ꯅꯍꯥꯛꯅ ꯍꯦꯛ ꯆꯧꯕꯒ ꯇꯧꯒꯗꯕ ꯊꯕꯛ ꯑꯁꯤ ꯑꯇꯩ ꯀꯔꯤꯝꯇ ꯅꯠꯇꯦ ꯁꯦ ꯑꯩꯅ ꯄꯤꯒꯗꯧꯔꯤꯕ ꯊꯥꯡ ꯃꯆꯤꯟ ꯇꯨꯝꯕ ꯃꯨꯁꯤꯟ ꯃꯨꯕ ꯇꯤꯡꯈꯪ ꯄꯥꯟꯕ ꯃꯥꯟꯕ ꯊꯥꯡ ꯑꯁꯦ ꯅꯍꯥꯛꯅ ꯄꯥꯏꯔꯒ ꯑꯍꯥꯟꯕꯗ ꯒꯨꯞꯇꯥ ꯁꯅꯥꯗ ꯊꯤꯟꯒꯗꯕꯅꯤ ꯃꯊꯪꯗ ꯈꯣꯒꯦꯜ ꯃꯊꯪꯗ ꯃꯤꯍꯨ ꯃꯊꯪ ꯅꯍꯥꯛꯅ ꯊꯤꯜꯂꯨꯒꯗꯕꯅꯤ ꯑꯗꯨꯝꯅ ꯊꯤꯜꯂꯕꯗꯤ ꯃꯈꯣꯏꯒꯤ ꯃꯁꯥꯗ ꯌꯥꯎꯔꯤꯕ ꯃꯍꯩ ꯄꯨꯝꯅꯃꯛ ꯂꯣꯏꯅꯃꯛ ꯃꯥꯡꯈ꯭ꯔꯒꯗꯕꯅꯤ ꯃꯈꯣꯏꯕꯨ ꯉꯥꯛꯊꯣꯛꯅꯅꯕꯒꯤꯗꯃꯛꯇ ꯈꯥꯖꯤꯜꯂꯤꯕ ꯀꯨꯌꯣꯝ ꯑꯗꯣ ꯃꯥꯡꯈ꯭ꯔꯕꯗ ꯑꯩꯅ ꯇꯧꯅꯤꯡꯕꯗ ꯇꯧꯕ ꯌꯥꯒꯗꯧꯔꯤꯕꯅꯤ ꯑꯗꯨꯅ ꯅꯍꯥꯛ ꯍꯌꯦꯡꯒꯤ ꯅꯨꯃꯤꯠꯇ ꯒꯨꯞꯇꯥ ꯁꯅꯥꯒꯤ ꯃꯅꯥꯛꯇ ꯆꯠꯂꯣ ꯑꯗꯨꯝꯅ ꯒꯤꯇꯥꯅ ꯒꯨꯞꯇꯥ ꯁꯅꯥꯒꯤ ꯂꯩꯐꯝ ꯑꯗꯣ ꯈꯝꯕꯗ ꯍꯥꯏꯈ꯭ꯔꯤ ꯈꯝꯕꯁꯨ ꯃꯐꯝ ꯑꯗꯣ ꯌꯥꯔꯗꯨꯅ ꯊꯥꯡ ꯑꯗꯣ ꯄꯥꯏꯔꯛꯂꯤ ꯈꯝꯕꯅ ꯈꯜꯂꯨꯕꯅ ꯌꯥꯝꯅ ꯃꯆꯤꯟ ꯇꯨꯝꯕ ꯌꯥꯝꯅ ꯆꯥꯎꯕ ꯁꯣꯔꯤꯒꯨꯝꯕꯔꯥ ꯍꯥꯏꯅ ꯈꯜꯂꯨꯕꯅꯤ ꯑꯗꯨꯒꯗꯤ ꯒꯤꯇꯥꯅ ꯄꯨꯊꯣꯔꯛꯂꯤꯕꯁꯤꯗꯤ ꯁꯨꯞꯅꯒꯤ
ꯌꯣꯄꯤ ꯃꯨꯛꯇꯃꯛ ꯆꯥꯎꯕ ꯃꯆꯤꯟ ꯇꯨꯝꯕ ꯌꯥꯝꯅ ꯄꯤꯛꯄ ꯄꯣꯠꯁꯛ ꯑꯃꯈꯛꯇ ꯑꯣꯏꯔꯝꯃꯤ ꯃꯗꯨꯅ ꯁꯥꯡꯒꯦꯅ ꯁꯥꯡꯉꯕꯗ ꯏꯟꯆꯤ 3 ꯃꯉꯥꯏ ꯃꯗꯨꯕꯨ ꯎꯔꯨꯕꯗ ꯈꯝꯕꯅ ꯀꯩꯅꯣ ꯇꯧꯏꯁꯤꯕꯣ ꯁꯤꯅ ꯀꯝꯗꯧꯅ ꯊꯤꯜꯂꯒ ꯃꯤꯗꯨ ꯁꯤꯗꯣꯔꯤꯕꯅꯣ ꯃꯇꯝ ꯑꯗꯨꯗ ꯒꯤꯇꯥꯅ ꯑꯄꯪꯕꯧ sini thilaga mar bu halu chai barati sise nang na ma khangan ger khangalura mongoda thiluso adum na hairakpada khambana hoi phare ai upaya ma natraga upaya ma tawduna mongoda thilurage haiduna thoki madawasumna kitage mayumdagi khamba thokri matam aduda khambana mangoldari kumam daida kitage manakta amuk changsalalaga aduga wafam amana nahana warrior siliba matamda nahana kiriba amadi nahana seliba bijoladuna kari hainingibano wafam maduda gitana aigi chimbanda sangribase nahangadi icham chamba posak amagumna khalamgani mase mi lekhidabagi utni aduga tawbagidi warrior siliba matamda isada karigumbi amata thongludabani adubu nangi namangta aduma lepang ngamdabadagi yamnas parabasu pana masimadi ai setlibani matunani ayya nangonda wari libada marak marakta kanthok libasi wafam madu tarabada khamba su gyan tarabaduna phare adudai chatlage ko haramnaka khamba mayum lomda halakhi mathangi ayukni jikok to khambagi mayumda lakni aduga kamai torage kamdorage haidun hangi khambana wari punamak lirubada jikokna kayona haidubo madu oiba yaba warade nangi dudi bungo film bu maline khambana film oigara ma oigara matawa sumna khamba madi jikok wari tadarba matungda adu warabadi phare kitana haikliba famadu da ikoi chatlaga gupta sana hariba ahlado yengrurasi laibra haiduna lakle asum lakpana gitana hairakhiba leifamadu da lakpada gupta sana do sumangda phamlaga leiramki gupta sana bu hek uba makata khambana haukraba mahaki punsigi wari sing ma mapuki wari sing do nising nakpugum tawi khambana gupta sana ke manakta parop sangchillaga mana proliba machin tumba thangne haiba amubu pasak aduna thinge haiduna torokpada jikokna amta ngai khore nangbo haiduna khamjali khamba madi jikok gupta sana ke manakta sangchillakli gupta sana na ai kana kana na khoidi haiduna hanglakpada jikokna ipu ai khoisi ipu da kaigumamtang hangjagena lakchariba ipu si amaiba natro matamaruda gupta sana na mani aisi amaiba gupta sana haibaduni ne kedau saibano haidun hanglakpada jikokna ipu aisi sumdobane aisi mangdane kana gumma miyui amaga wari chanaki aduna haibada gupta sana kauba miyui amaga aiga unaraga wari watai sano aduga ibani se amuktang sangyangno ngamthokno adumna amuktang namnarabadi aigi khwang nariba adagi akhoi isada adam maha churibasi ko kanedana haibiramba gupta sana nuklaga ai nangi do boy moda phagi tawribro khwang naba isa sonthaba akchang nungai tabagidi laiwa tilwa tawraga lai khumlaga phagadabani ne adumna hairakpada jikokna nate ai na jiri bija singoni pu ai gi ja singoni pu adumna hairaga jikokna gupta sana ke manakta sangkhillatuna mokhoi ani do phunaba horakli tanja adugi khudong chabal lauraga gupta sana ki mahaki pukchip waida khambara thangaduda bunna yegaga thinki pukchipta chaklauna karigumba amana thilakpa aduta gupta sana to khakpra khangduna phal chengthurai masidagi di khamba amadi jikok to chelo haiduna mafamro thadoktuna hotuna chelakle gupta sana taromli bodu karino ango phaidung tawbini haiduna khallaga lehori aduga mahaki pukchip aduda yenglubadadi mahaki pukchip adudagi musinbu ba maiku khara tamna thoklibodo mahan uri matamaruda gupta sana noklaga o laklam libadudi gitara tharakpa oireko akhoi gi su matam laknaba mahak hauju phawba hingliba wa oire asumna khallaga gupta sana do tapna hipthaki masiki matung khambado gitagi manakta amuk lakli gita mahausa mahak adumak mahaki tawam thokpa kathian phamlaga pofam phamlaga adumak leirami matamaruda khambana thabakado pangthoklamle haiduna hairubada kitana adu warabadi phare haiduna khogel amadi mihugi lefamsu takri khogel amadi mihugi manakta khamba amadi jikokto laktuna phagi jogai topsinaraga angao faisa janaraga thang adu loinamak thinki
Matam maruda Gita yamna ngakli asukaba matamse miyoi kaya thaduna timulaimu kaya thaduna madugi thangaduna makoi ahumda tinanaba honabada kaya khanna maithi khrabani aduga nahangna ngasi ilailena ngamliba se kari maramgino haiduna hangi matam maruda khambana aina thangadu tinmatamda makoi kayo tarokteda akoina phagi jogai toksinaraga thinbani adumna hairubadуда Gitana madu phana oduna su nahak thangadu bu pairaga Gupta sana amadi makoi ahum madugi manakta khongkap aba phawba jangtham ngamoidabani makoi dagina khuduk kun phawgi manungda leiba mi singna thanga se pairaga khuduk kun gi manungda jangtham ngamoi adubu nahak ilailena chithma ngamli aige manglanda hairamba nangna thabaga se pangthokpa ngamgani hairibadu chumlei phare haujikti nangna thabaga se pangthoklabarina ngasi gi ahin ngasida makoi bu loinamak loisin khragani wafam adu tabada khambana aduga nangdi kamdauba adumna hairakpada Gita karisu hairamdi mahak haugatuna adumak chakri masina hairindibadi makoi ahumbu loisillalaba matungda Gita su taibangpan asidagi mangkhragani haibani asumna tawduna Gita chakhrabada khambado wakhal nungaitana leihauki masigi matung numit nini humni haukri Gupta sana amadi Khogel mihu makoi ahumsu taibangpan thadokkhre haibasi khambana paw lounabadagi khanglei adubu Gita ge mayumda khamba amadi jikong lakpadadi Gita ge mayumdo yamna kuiraba mallaba yub ama oduna leiramki yumado karimata sijinnadabida matam kuina leirambagi mawonga tawri matam maru jikokna khambada nangbu yum masida maga thengnaki haibadaine yum masidi mi leirambagi mawonga amata udi nangna Gita ne haduna tawribado mado but oiramgani ko adumna hairakpada khambana but oirabadi phare horen ahing laklaga yumasida koi ahing leksi ma lakpari yengsi adumna hairakpada jikokna keno haidubo but kai koi unaba yabro sidna riembada adumna hairakpada khambana yamna kanna haijari adubu jikokti yaba kaupa leitri ki haiduna masigi matung numidange matamda khambado jikokna haiba yadrabasu mahak chatkani haiduna Gita gi leiramba yum aduda lakni aduga yum adugi manungda changaklaga Gita ga maga phaminaraga wari saminarkiba jaga aduda phamlaga mahak kapli tanja aduda mahaki tunglomdagi kanagumba mana khambagi sayengda pairakpada khambado jikok orabuningduna kedobai tung indirklibano haiduna kauri adugadi tungdagi Gitana kaino nangasita lakliba sikarigino adumna harakpada khamba yamna harauna tung uthoroktuna Gita bu yengi matamar oramliba Gita ga sakta madudi angakpage masakni masa pumba pungka kathekli tawriba se Gitana mahaki nganmuki khambagi mamangi mapokta Gita bu mayam changduna maina thakhibaduda oikhiba sakta maduni matamar mahak sibabudi sikhide haibabu maina phainam yamna chathekhrabani adubu mahana mahaki haijaba leiwa mantra kaya sijinaduna mahaki adugumla sakta madubu mensinduna maya tawduna leirakhibani haibadi aronba saktam amaga loinana leirakhibani haujikti mahaki laman khumbasu loiri aduna mahaki asingba saktamda hanjanjaduna mahak tayong palase thadoktuna chatlagi haiduna leplibani adubu mahaki manakta khamba sodarmaki lakhini haibase khangbadagi aroiba wena mangonda wafam khara hairamge haiduna leiramlibani wafam puramak khanglabada khambana phare nahaksu nangi oiba lambi aduda chatkhro aisu nangbu abuhara thiraklaroi adumna hairaga khamba yumarudagi mahaki mayum lomda halakhi Gitasu khambana chikhibado ngihak munna sumjingamlaga swai mangkhre masaki matung khambado angawbagumna choron paron lonba kaya ma torakhi yamna kuina khamba Gita ge wakhalda ngauchaduna leikhi mamai thangda maiba maibi kaya tawduna lighting khoram thokpa amadi jikokna khambabu yamna wana senabiba amadi lamtu kaya koiba pubibadagi khamba tamna tamna mahausage punsida hanjalakhi aduga khamba chanu lembi kauba nupi amagasu jikokna sinduna nungsina hanki asama tawbadagi di khamba mage hanagi punsida hanjanjaraktuna Gita ge wakhal kauthokhiduna mahak ingna sikna jikok hoiga punna nungaina leikhre wari asi matang aswaida loisenjari aina wari asi pathok charko matamda soike lankiba punamak tabiriba punamakna puchal sauna ngakbigani
ꯉꯁꯤꯒꯤꯗꯃꯛꯇꯗꯤ ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫